ꯑꯅꯣꯛ ꯂꯣꯏ ꯎꯞꯄꯅꯤꯅ ꯃꯅꯥ ꯄꯪꯉꯦ꯫ ꯁꯤꯒꯨꯝꯕ ꯃꯊꯣꯡ ꯃꯔꯝ ꯈꯪꯗꯕ꯫ ꯑꯅꯣꯛꯁꯤꯡꯗꯨꯒ꯫ ꯑꯣ, ꯏꯆꯟ ꯊꯥꯖ, ꯑꯅꯣꯛꯇꯨꯕꯨ ꯄꯨꯡ ꯀꯌꯥ ꯇꯥꯔꯒꯦ? ꯃꯩ ꯃꯥ ꯅꯥꯏꯍꯦ ꯍꯧꯖꯤꯛꯀꯤꯗꯨꯗꯤ꯫ ꯑꯩꯈꯣꯏ ꯀꯥꯡꯕꯨ ꯁꯛ ꯐꯖꯕ ꯉꯥꯛꯇꯅꯦ꯫ ꯑꯁ, ꯋꯥ꯫ ꯁꯨꯃꯥꯏꯅ ꯐꯖꯔꯝꯅꯤ ꯈꯜꯂꯨꯗꯦꯍꯦ꯫ ꯌꯨ ꯀꯣꯏ ꯂꯥꯛꯏꯅꯦ꯫ ꯌꯨ ꯀꯣꯏ ꯆꯪꯉꯨꯔꯦ꯫ ꯆꯪꯒꯗꯕꯅꯦ꯫ ꯑꯅꯤ ꯑꯗꯨꯅꯦ꯫ ꯆꯪꯉꯨꯈꯤꯒꯦ, ꯃꯅꯨꯡꯗ ꯀꯩꯀꯩ ꯐꯖꯕꯅꯣ ꯂꯩꯕꯗꯣ ꯌꯦꯡꯉꯒ ꯑꯃꯨꯛ ꯅꯝꯃꯒꯦ꯫ ꯊꯤꯕꯅꯦ ꯇꯤꯀꯦꯠ ꯑꯃꯨꯛ꯫ ꯇꯤꯀꯦꯠ ꯌꯥꯎꯗꯕꯤ ꯆꯪꯒꯦ ꯇꯧꯕ ꯍꯥꯏꯕ ꯀꯥꯡꯕꯨ ꯅꯩꯌꯦ꯫ Ticket booking. ꯑꯃ ꯂꯩ ꯂꯩꯔꯝꯃꯦ, ꯇꯤꯀꯦꯠ ꯕꯨꯀꯤꯡ꯫ ꯇꯤꯀꯦꯠ ꯕꯨꯀꯤꯡ ꯁꯦ ꯂꯩꯔꯦꯅꯦ, ꯁꯦ ꯆꯪꯉꯣꯅꯦ꯫ ꯑꯗꯨ ꯊꯣꯛꯄ꯫ Ticket booking. ꯇꯣꯡꯖꯜꯂꯣ, ꯀꯩꯅꯣ? ꯂꯩ꯫ ꯇꯣꯡꯖꯜꯂꯣ꯫ ꯇꯤꯀꯦꯠ ꯀꯛꯎꯈꯤꯒꯦ꯫ ꯇꯤꯀꯦꯠ ꯀꯛꯀꯦ꯫ ꯇꯤꯀꯦꯠ ꯀꯛꯊꯒꯦ꯫ ꯑꯗꯨꯒ ꯆꯪꯖꯒꯦ ꯃꯅꯨꯡꯗ꯫ ꯑꯦ, ꯆꯪꯕ ꯍꯧꯔꯦ꯫ ꯆꯪꯕ ꯍꯧꯖꯤꯜꯂꯛꯑꯦ ꯑꯩꯈꯣꯏꯁꯦ꯫ ꯁꯤ ꯀꯥꯞꯄꯣꯛꯀꯗꯕꯅꯤ ꯁꯤ꯫ ꯑꯁ, ꯑꯩꯈꯣꯏ ꯀꯥꯡꯕꯨꯅꯦ ꯁꯦ ꯂꯩꯁꯦ, ꯍꯦꯔꯣ ꯉꯥꯛꯇꯅꯦ꯫ ꯁꯥ ꯀꯩꯀꯥ ꯑꯝꯇ ꯊꯦꯡꯅꯗ꯭ꯔꯤ, ꯆꯪꯉꯒ ꯌꯦꯡꯉꯨꯈꯤꯒꯦ꯫ ꯍꯜꯂꯣ꯫ ꯀꯔꯤ ꯁꯥ ꯂꯩꯕꯅꯣ ꯌꯦꯡꯒꯦ꯫ ꯆꯪꯉ ꯆꯪꯉ ꯁꯨꯝ ꯌꯦꯡꯉꯒ ꯀꯩ ꯀꯩꯕꯨ ꯂꯩꯖꯥꯠꯅꯣ ꯈꯪꯗꯦꯅꯦ ꯃꯣꯏ꯫ ꯖꯨꯅꯦꯅ ꯆꯪꯉꯛꯑꯒ ꯋꯥꯄꯜ ꯂꯨꯄꯜ ꯌꯦꯡꯕ ꯆꯪꯉꯛꯄ ꯇꯥꯔꯦ꯫ ꯀꯔꯤꯕꯨ ꯂꯩꯕꯅꯣ ꯈꯪꯗꯦ꯫ ꯀꯔꯤꯝ ꯂꯩꯇ꯭ꯔꯦ ꯍꯧꯖꯤꯛ ꯐꯥꯎꯒꯤꯗꯤ꯫ ꯄꯨꯔꯥ ꯋꯥꯄꯜ ꯌꯦꯡ ꯆꯪꯉꯛꯄ ꯆꯞ ꯃꯥꯟꯅꯩ꯫ ꯃꯥꯏ ꯃꯃꯥ꯫ ꯃꯁꯤꯕꯨ ꯖꯨꯅꯦ ꯑꯩꯈꯣꯏ ꯂꯥꯛꯏꯁꯤꯕꯣ, ꯑꯩꯈꯣꯏꯁꯤꯕꯣ꯫ ꯄꯨꯔꯥ꯫ ꯑꯣ, ꯌꯣꯡ ꯑꯅꯤꯗꯤ ꯂꯩꯔꯦ꯫ ꯑꯥꯗ ꯌꯣꯡ ꯑꯃ ꯂꯩꯔꯦ, ꯌꯣꯡ ꯃꯇꯩ ꯃꯅꯥꯎ ꯑꯣꯏꯔ ꯃꯥꯜꯂꯦ꯫ ꯏꯁ, ꯅꯨꯡꯁꯤ ꯋꯥꯔꯤ ꯁꯥꯟꯅꯩꯔꯣ ꯅꯣꯏꯅꯤꯗꯨꯕꯣ? ꯁꯥꯟꯅꯔꯤ ꯃꯥꯜꯂꯦ꯫ ꯁꯥꯟꯅꯧ, ꯁꯥꯟꯅꯧ꯫ ꯁꯤ ꯑꯃ ꯌꯥꯝ ꯅꯥꯟꯅꯒ ꯇꯨꯝꯃꯤ꯫ ꯁꯤ ꯅꯨꯡꯉꯥꯏꯔꯦ, ꯌꯣꯡ ꯑꯍꯥꯟꯕ꯫ ꯂꯣꯏ ꯂꯣꯏꯔꯦ꯫ ꯌꯣꯡ ꯅꯨꯡꯁꯤ ꯅꯨꯡꯉꯣꯟ ꯋꯥꯔꯤ ꯁꯥꯟꯅꯕ ꯌꯦꯡꯕꯤꯔꯤꯕ꯭ꯔꯣ? ꯌꯦꯡ ꯂꯥꯛꯑꯦ, ꯌꯣꯡ ꯃꯇꯩ ꯃꯅꯥꯎ ꯑꯃꯁꯦ ꯅꯨꯡꯁꯤ ꯅꯨꯡꯉꯣꯟ ꯋꯥꯔꯤ ꯁꯥꯟꯅ ꯂꯩꯕ꯫ ꯑꯁꯤ ꯍꯥꯟꯅ ꯎꯔꯦ꯫ ꯁꯥ ꯑꯇꯩꯗꯤ ꯀꯩꯀꯩ ꯂꯩꯕ ꯈꯪꯗꯦ꯫ ꯑꯁ, ꯋꯥꯄꯟꯗꯒ ꯌꯣꯡꯒ ꯆꯠꯄ ꯎꯔꯕ ꯅꯣꯏ ꯌꯦꯡꯉꯤꯔꯣ? ꯑꯁ, ꯑꯥꯗ ꯋꯥꯗ ꯏꯁ, ꯌꯣꯡꯅꯤꯅꯦ, ꯏꯃꯥ꯫ ꯑꯥꯗ ꯉꯥꯡꯅ ꯎꯔꯤꯕ ꯑꯉꯥꯡꯕ ꯃꯆꯨꯒꯤ ꯃꯅꯤꯡꯁꯦ ꯌꯣꯡꯒꯤ ꯃꯊꯨꯟꯅꯤ꯫ ꯍꯥꯏꯗꯥꯏꯅꯦ? ꯍꯧꯖꯤꯛ ꯂꯩꯔꯤꯁꯤꯅ ꯂꯤꯟ ꯊꯝ ꯍꯥꯏꯇꯥꯔꯦ꯫ ꯑꯁ, ꯄꯨꯡꯃꯝ ꯃꯝꯃꯦ꯫ ꯂꯤꯟ ꯂꯩ꯫ ꯂꯤꯟ ꯎꯠꯂꯛꯀꯦꯀꯣ, ꯕꯦꯛ ꯀꯦꯃꯦꯔꯥꯗ ꯑꯃꯨꯛ꯫ ꯂꯤꯟꯅꯦ ꯇꯨ ꯃꯌꯥꯝꯁꯦ ꯂꯩꯔꯤꯁꯦ꯫ ꯃꯣꯏ ꯂꯤꯟ꯫ ꯂꯤꯟꯅꯦ꯫ ꯑꯁ, ꯂꯦꯡꯉꯦ꯫ ꯂꯤꯟꯅꯦ꯫ ꯂꯤꯟꯅꯦ ꯁꯤꯗꯩ꯫ ꯑꯁ, ꯃꯈꯥꯗꯁꯨ ꯂꯤꯟ ꯑꯃ꯫ ꯀꯩ ꯂꯤꯟ ꯃꯀꯣꯛ ꯎꯗꯦ ꯁꯤꯗꯤ ꯂꯤꯟꯗꯤ꯫ ꯀꯩ ꯂꯤꯟꯅꯣ ꯁꯤꯕꯨ ꯈꯪꯗꯦꯅꯦ꯫ ꯑꯣ, ꯃꯀꯣꯛ ꯁꯤ ꯂꯩꯔꯦ, ꯇꯥꯡꯂꯩ ꯃꯥꯜꯂꯦ꯫ ꯇꯥꯡꯂꯩ ꯅꯠꯇꯦꯍꯦ, ꯀꯣꯕ꯭ꯔꯥ ꯇꯥꯡꯂꯩ ꯇꯣꯛꯑꯦꯅꯦ꯫ ꯃꯀꯣꯛꯁꯤ ꯂꯩꯔꯦ꯫ ꯃꯀꯣꯛꯁꯤ ꯂꯩꯔꯦ꯫ ꯊꯥꯡꯒꯜ ꯅꯨꯡꯁꯥꯒ ꯌꯥꯏ ꯂꯩꯔꯦ꯫ ꯑꯩꯁ, ꯑꯉꯥꯡ ꯐꯣꯇꯣ ꯀꯥꯞꯄꯤ꯫ ꯂꯤꯟ ꯑꯁꯥꯕ ꯑꯣꯏꯔ ꯃꯥꯜꯂꯦ꯫ ꯑꯁꯥꯕꯅꯤ ꯁꯤꯗꯤ꯫ ꯂꯤꯟꯒꯨꯝꯕ ꯀꯩꯒꯨꯝꯕ ꯂꯩꯕ ꯉꯥꯛꯇꯅꯦ ꯁꯤꯗꯩꯁꯤꯗ꯫ ꯀꯩ ꯂꯤꯟꯅꯣ ꯈꯪꯗꯦ ꯁꯤꯗ ꯑꯃ ꯂꯩꯔꯤꯁꯦ꯫ ꯂꯤꯟ ꯌꯦꯡꯉꯤꯀꯣ꯫ ꯀꯩ ꯂꯤꯟꯅꯣ ꯈꯪꯗꯦ꯫ ꯂꯤꯟꯗꯨ ꯅꯠꯇꯦꯍꯦ, ꯂꯤꯟꯗꯨ꯫ ꯀꯥꯏ ꯂꯤꯟꯗꯨꯅꯣ? ꯂꯤꯟꯗꯨ ꯅꯠꯇꯦ꯫ ꯁꯤ ꯀꯩꯅꯣ, ꯂꯩꯉꯣꯏꯗ ꯂꯩꯕꯗꯣ꯫ ꯀꯩꯅꯣꯗ ꯂꯩꯕꯥꯛꯇ ꯂꯩꯕ ꯀꯩꯅꯣ꯫ ꯂꯤꯟꯗꯨꯗꯨꯗꯤ ꯀꯩꯅꯣ꯫ ꯇꯨ ꯁꯤ ꯂꯩꯔꯦ꯫ ꯂꯤꯟ ꯀꯣꯛꯀꯁꯦ꯫ ꯑꯃꯅ ꯀꯨꯜ ꯂꯩꯔꯦ꯫ ꯇꯜꯂꯦ, ꯃꯔꯩꯒ ꯍꯨ ꯍꯨ ꯂꯥꯎ ꯀꯥ ꯑꯃ ꯂꯩ꯫ ꯕꯥ, ꯁꯤꯗ ꯀꯥꯈꯠꯂꯛꯏ ꯌꯦꯡꯉꯣ ꯇꯣ꯫ ꯊꯥꯡꯀꯠꯂꯛꯏ, ꯕꯥꯔꯦ꯫ ꯁꯤꯗꯤ ꯈꯔ ꯆꯥꯎ ꯃꯥꯜꯂꯦ꯫ ꯌꯦꯡꯒꯦ꯫ ꯀꯥꯏꯅꯣ? ꯁꯤ ꯂꯩ, ꯀꯨꯜ ꯂꯩ꯫ ꯆꯥꯎꯔꯦ ꯁꯤꯗꯤ꯫ ꯑꯩ ꯆꯥꯎꯔꯦ ꯁꯤꯗꯤ꯫ ꯁꯦ, ꯍꯦꯛꯇ ꯍꯥꯠꯇꯣꯛ ꯑꯝꯇ ꯆꯤꯡꯁꯤꯟꯒꯦ꯫ ꯀꯩ ꯂꯤꯟꯅꯣ ꯁꯤꯕꯣ? ꯂꯥꯏꯔꯦꯟꯂꯣ? ꯁꯤꯗ ꯂꯩ꯫ ꯂꯥꯛ ꯀꯨꯜ ꯂꯩꯔꯦꯀꯣ꯫ ꯃꯀꯣꯛꯇꯤ ꯎꯗꯦ꯫ ꯃꯀꯣꯛꯅꯦ ꯁꯤ ꯊꯦꯠꯂ ꯂꯩꯁꯦ꯫ ꯂꯥꯏꯔꯦꯟ ꯃꯥꯜꯂꯦ꯫ ꯄꯥꯏꯊꯣꯟꯅꯦ, ꯄꯥꯏꯊꯣꯟ꯫ ꯄꯥꯏꯊꯣꯟ, ꯄꯥꯏꯊꯣꯟ꯫ ꯂꯥꯏꯔꯦꯟ ꯑꯃ ꯆꯥꯎꯅ ꯀꯨꯜ ꯂꯩꯔꯦ꯫ ꯂꯤꯟ ꯊꯝꯃꯝꯕ ꯍꯥꯏꯇꯥꯔꯦ꯫ ꯂꯤꯟ ꯉꯥꯛꯇꯅꯦ ꯂꯩꯔꯤꯁꯦ꯫ ꯑꯗꯣ ꯚꯤꯗꯤꯑꯣ ꯕꯦꯛ ꯀꯦꯃꯦꯔꯥꯗ ꯆꯤꯡꯁꯤꯜꯂꯒ ꯅꯝꯃꯛꯀꯦ꯫ ꯂꯤꯟꯅꯦꯀꯣ ꯁꯤꯗ ꯂꯩꯔꯤꯁꯦ ꯃꯌꯥꯝ ꯀꯣ꯫ ꯇꯥꯁꯜ ꯂꯣꯏ ꯂꯩꯔꯦ ꯁꯤꯗꯩꯁꯤꯗ꯫ ꯁꯤ ꯂꯤꯟꯁꯦ ꯌꯦꯡꯉꯨꯀꯣ꯫ ꯂꯤꯟ꯫ ꯀꯥꯏ? ꯋꯥ, ꯂꯤꯟꯒ ꯀꯩꯅꯣꯒ꯫ ꯂꯤꯟꯒꯗꯤ ꯈꯔ ꯆꯤꯡꯁꯤꯜꯂꯨꯀꯣ꯫ ꯂꯤꯟꯒ ꯂꯩꯃꯤꯟꯅꯩꯅꯦ ꯌꯦꯡꯉꯣ꯫ ꯂꯤꯟ ꯑꯁꯪꯕꯗꯣ꯫ ꯑꯁꯥꯕꯅꯦ, ꯑꯃꯁꯤꯗꯤ ꯂꯤꯟ ꯑꯁꯪꯕꯗꯣ꯫ ꯂꯤꯟ ꯑꯁꯪꯕꯗꯣ꯫ ꯁꯥꯔ ꯂꯣꯏ ꯊꯝꯃꯣ ꯈꯪꯗꯦ꯫ ꯑꯩꯈꯣꯏꯒꯤ ꯂꯤꯟ ꯃꯃꯤꯡꯁꯤ ꯂꯩꯔꯦꯀꯣ꯫ ꯑꯗꯒꯤ ꯍꯧꯖꯤꯛꯀꯤ ꯑꯩꯅ ꯎꯠꯈꯤꯕ ꯂꯤꯟ ꯑꯃꯗꯨꯅ ꯁꯤ ꯂꯩꯔꯦ꯫ ꯁꯤꯗ ꯑꯃꯒ ꯂꯩꯔꯤꯌꯦ, ꯎꯠꯂꯛꯀꯦ꯫ ꯑꯩꯈꯣꯏꯒꯤ ꯂꯤꯖꯥꯔꯗꯀꯨꯝꯕ ꯑꯃ꯫ ꯁꯤꯁꯤꯅꯦꯀꯣ, ꯁꯤ ꯂꯩꯔꯤꯁꯤꯅ꯫ ꯀꯥꯏ ꯂꯩꯒꯖꯥꯠꯅꯣ? ꯃꯥꯡꯈ꯭ꯔꯦꯅꯦ꯫ ꯑꯥꯗ ꯑꯃꯗꯤ ꯅꯞꯄ ꯂꯩꯔꯦ ꯁꯤꯗꯩꯁꯤꯗ꯫ ꯃꯆꯥ ꯍꯥꯏꯁꯦ ꯁꯦꯡꯕ ꯌꯧꯗ꯭ꯔꯦ ꯀꯦꯃꯦꯔꯥꯁꯦ꯫ ꯏꯌꯥ ꯌꯥꯗꯦ꯫ ꯀꯥꯏ ꯀꯥꯏ ꯂꯩꯔꯝꯃꯣ ꯈꯪꯗꯦꯗ꯫ ꯂꯩ꯫ ꯌꯥꯎ ꯌꯥꯎꯗ ꯃꯥꯜꯂꯦ꯫ ꯑꯣ, ꯁꯤ ꯂꯩꯔꯦ꯫ ꯑꯆꯧꯕꯗꯨ ꯁꯤ ꯂꯩꯔꯦ꯫ ꯁꯤ ꯂꯩꯔꯦ꯫ ꯉꯁꯥꯏ ꯃꯌꯥꯏ ꯋꯥꯏ ꯂꯩꯍꯧꯕꯅꯦꯕ ꯆꯪꯉꯛꯄꯗ꯫ ꯃꯃꯩ꯫ ꯑꯗꯨꯗꯤ ꯊꯣꯛꯑꯒꯦ꯫ ꯑꯃꯨꯛ ꯑꯇꯩ ꯑꯇꯣꯞꯄ ꯃꯐꯝ ꯑꯃꯨꯛ ꯌꯦꯡꯉꯛꯀꯦ꯫ ꯀꯩꯀꯩ ꯂꯩꯒꯦ ꯑꯗꯨꯝ ꯃꯣꯏꯒꯤ ꯁꯥ ꯉꯥ ꯀꯩꯀꯩ ꯀꯩꯀꯩ ꯂꯩꯒꯦ ꯌꯦꯡꯒꯦ꯫ ꯑꯩꯈꯣꯏꯒꯤ ꯀ꯭ꯔꯣꯀꯣꯗꯥꯏꯜ, ꯑꯦꯂꯤꯒꯦꯇꯔ ꯍꯥꯏꯕ ꯀꯩꯅꯣ, ꯃꯆꯤꯜ ꯑꯇꯨꯝꯕꯤ ꯂꯩꯗꯥꯏꯅꯦ, ꯑꯗꯨꯝꯕꯗꯨꯅꯦ, ꯃꯆꯤꯜ ꯑꯇꯨꯝꯕꯗꯨꯅꯦꯕ꯫ ꯑꯗꯨ ꯀꯨꯜꯂ ꯂꯩ꯫ ꯆꯤꯡꯖꯜꯂ ꯑꯃꯨꯛ ꯅꯝꯃꯛꯀꯦꯀꯣ ꯚꯤꯗꯤꯑꯣꯁꯦ ꯃꯅꯤꯡꯗꯒꯤ꯫ ꯁꯤꯗ ꯂꯩꯔꯦꯀꯣ, ꯀꯨꯜꯂ ꯂꯩꯁꯦ ꯌꯦꯡꯉꯨ, ꯁꯤꯗ ꯂꯩꯁꯦ ꯌꯦꯡꯉꯨꯀꯣ꯫ ꯑꯗꯒꯤ ꯃꯃꯤꯠꯀꯁꯦ ꯌꯦꯡꯉꯨꯀꯣ, ꯃꯃꯤꯠꯀꯁꯦ ꯌꯦꯡꯉꯨ, ꯌꯥꯝ ꯍꯥꯎꯇꯕ ꯋꯥꯅꯤꯗ ꯃꯤꯠꯌꯦꯡꯒꯁꯦ꯫ ꯁꯤꯁꯤꯅꯦ ꯏꯁꯤꯡ ꯃꯅꯨꯡꯗ ꯂꯩ ꯃꯣꯏ ꯍꯦꯔꯣ ꯁꯥꯏꯁꯦ, ꯍꯥ꯫ ꯇꯥꯞ ꯇꯥꯞꯀ ꯂꯥꯛꯇꯅ ꯃꯤꯁꯦ ꯖꯧ ꯖꯧꯒ ꯁꯥꯏꯕꯅꯦ꯫ ꯑꯃꯅ ꯋꯥꯄꯟ ꯃꯔꯛꯇ ꯀꯨꯜ ꯂꯩꯔꯦ꯫ ꯑꯃꯅ ꯁꯤꯗ ꯂꯩꯔꯦꯀꯣ꯫ ꯃꯃꯤꯠꯀꯁꯦ ꯃꯥꯔꯕꯣꯜ ꯃꯔꯨ ꯑꯃ ꯃꯥꯜꯂꯗꯅ ꯇꯧꯔꯤꯁꯦ꯫ ꯍꯨꯏ! ꯅꯩꯌꯥꯅꯤꯅ ꯇꯟꯕꯨ ꯇꯜꯂꯦ꯫ ꯁꯤꯁꯨ ꯑꯆꯧꯕ ꯑꯃ ꯂꯩꯔꯤꯌꯦ꯫ ꯁꯤꯗꯤ ꯃꯄꯤꯅꯤꯍꯦ꯫ ꯁꯤꯗꯤ ꯄꯨꯔꯥ ꯃꯄꯤꯅꯤꯍꯦ꯫ ꯊꯤꯕꯅꯦ ꯁꯤ꯫ ꯂꯦꯠꯇꯣ ꯃꯌꯥ꯫ ꯃꯌꯥ ꯌꯦꯡꯉꯨ꯫ ꯀꯋꯥ ꯈꯜ ꯂꯩ, ꯃꯌꯥꯒꯁꯦ ꯌꯦꯡꯉꯨꯅꯦ, ꯃꯃꯤꯠꯀꯁꯦ ꯌꯦꯡꯉꯨꯅꯦ꯫ ꯇꯞꯇꯥꯏ ꯆꯥꯁꯜꯂ ꯅꯨꯡꯁꯥ ꯌꯥꯏ ꯂꯩꯕ ꯒꯝꯚꯤꯔ꯫ ꯇꯞꯇꯥꯏ ꯆꯥꯁꯜꯂ ꯂꯩꯕ ꯒꯝꯚꯤꯔ ꯍꯥꯏ꯫ ꯑꯗꯨ ꯅꯣ ꯑꯦꯟꯇ꯭ꯔꯤꯅ ꯑꯃ ꯂꯩꯔꯦ꯫ ꯌꯥꯝ ꯖꯥꯠꯊꯤꯗ ꯈꯪꯗꯦ꯫ ꯁꯤꯗꯩꯗ ꯁꯤ ꯂꯤꯟꯁꯤ ꯑꯣꯏꯔ ꯃꯥꯜꯂꯦ꯫ ꯂꯩꯇꯕ ꯈꯪꯗꯦ, ꯅꯣ ꯑꯦꯟꯇ꯭ꯔꯤ ꯍꯥꯏ꯫ ꯑꯗꯨꯗꯤ ꯑꯇꯣꯞꯄ ꯑꯃꯨꯛ ꯌꯦꯡꯉꯨꯁꯤ ꯂꯥꯛꯑꯣ꯫ ꯑꯃꯨꯛ ꯂꯥꯛꯑꯣ, let's GO. ꯑꯁ, ꯅꯨꯡꯁꯤ ꯅꯨꯡꯉꯣꯟ ꯋꯥꯔꯤ ꯌꯥꯝ ꯁꯥꯟꯅ ꯁꯥꯟꯅꯕꯁꯨ ꯌꯥꯝ ꯌꯥꯎꯋꯦ꯫ ꯑꯗꯣ ꯃꯥꯏ ꯃꯥꯏ ꯖꯨꯔꯥ ꯖꯨꯔꯥꯗꯀꯣ ꯌꯦꯡ ꯂꯥꯛꯄꯁꯤꯗꯤꯀꯣ, ꯑꯁ, ꯄꯛꯄ ꯃꯣꯏ ꯂꯩꯅꯦ꯫ ꯃꯣꯏ ꯃꯌꯥꯡ ꯅꯨꯄꯤ ꯌꯣꯛꯄ ꯃꯅꯤꯡ ꯉꯥꯛꯇ ꯅꯝꯃꯦꯗ ꯇꯧꯔꯤꯁꯦ ꯑꯩꯅ꯫ ꯁꯤꯃꯁꯨ ꯐꯖꯩꯅꯦ꯫ ꯑꯉꯥꯡꯅ ꯃꯨꯔ ꯂꯪꯉ ꯋꯥꯔ ꯀꯥꯞ꯫ ꯐꯖ ꯐꯖꯕ ꯅꯨꯄꯤꯁꯨ ꯌꯥꯝ ꯌꯥꯎꯔꯦ ꯃꯣꯏꯁꯦ꯫ ꯃꯣꯏ ꯁ꯭ꯋꯥꯏꯒꯤ ꯐꯖꯕꯤ ꯄꯨꯅꯦ ꯂꯩꯀꯥꯏꯒꯤ ꯍꯥꯏꯇꯥꯔꯦ꯫ ꯅꯍꯥꯟꯗꯒꯤ ꯖꯨꯗ ꯂꯩꯍꯧꯒꯗꯕ ꯑꯉꯥꯡ ꯑꯃ ꯌꯥꯎꯔꯤꯌꯦ꯫ ꯃꯥꯗꯤ, ꯃꯥ ꯃꯤꯅ ꯌꯦꯡꯍꯧꯔꯦ꯫ ꯃꯥ ꯁꯤꯗ ꯁꯨꯝ ꯐꯝꯃꯒꯀꯣ꯫ ꯑꯁ, ꯆꯠꯂꯣ, ꯋꯥꯡꯉ ꯁꯨꯝ ꯌꯦꯡ ꯍꯧꯔꯦ꯫ ꯑꯍꯥꯟꯕꯅꯦ꯫ ꯑꯍꯥꯟꯕꯅꯦ ꯃꯥꯏ ꯑꯅꯣꯛꯀ ꯎꯞꯄꯒ ꯖꯨ ꯃꯄꯥꯟꯗꯒ ꯐꯝꯖꯕꯁꯦ꯫ ꯋꯥ, ꯐꯖꯕꯗ ꯂꯣꯏꯔꯦ꯫ ꯁꯦꯟꯗꯟ ꯌꯥꯎꯍꯜꯂꯛꯀꯅꯨ꯫ ꯁꯦꯟꯗꯟ ꯌꯥꯎꯍꯜꯂꯛꯀꯅꯨ, ꯆꯨꯝꯅ ꯀꯥ꯫ ꯁꯤ ꯃꯅꯨꯡꯗ ꯀꯩꯅꯣꯝꯁꯨ ꯂꯩꯔꯦ꯫ ꯀꯩꯅꯣ? ꯊꯦꯡꯒꯨ ꯑꯣꯏꯔ ꯃꯥꯜꯂꯦ꯫ ꯊꯦꯡꯒꯨꯅꯦ, ꯊꯦꯡꯒꯨ꯫ ꯊꯦꯡꯒꯨ ꯑꯣꯏꯔ ꯃꯥꯜꯂꯦ꯫ ꯊꯦꯡꯒꯨꯁꯦ, ꯊꯦꯡꯒꯨꯁꯦ꯫ ꯂꯩꯌꯦ, ꯌꯦꯡꯉꯛꯀꯦ꯫ ꯀꯔꯥꯏꯅꯣ ꯊꯦꯡꯒꯨ? ꯑꯁ, ꯑꯥ ꯀꯨ ꯂꯩꯔꯦ꯫ ꯄꯤꯛꯇ꯭ꯔꯨ ꯄꯤꯛꯄ ꯑꯃ ꯂꯩ꯫ ꯑꯆꯧꯕꯗꯤ ꯂꯩꯇ ꯃꯥꯜꯂꯦ ꯃꯣꯏꯁꯦ꯫ ꯍꯧꯖꯤꯛꯀꯤ ꯃꯥꯒꯤ ꯃꯅꯥꯎꯄꯥ, ꯃꯥ ꯑꯅꯣꯞꯁꯤꯕꯨꯗꯤ ꯃꯥ ꯎꯞꯄꯦꯀꯣ꯫ ꯑꯅꯣꯞ ꯎꯞꯀꯗꯕꯗꯤ ꯁꯤ ꯂꯩꯔꯦꯕ ꯃꯥ꯫ ꯑꯅꯣꯞꯇ ꯄꯤꯊꯣꯛꯑꯝꯃꯣ ꯍꯥ꯫ ꯑꯣ, ꯅꯝꯕꯤꯌꯨ, ꯅꯝꯕꯤꯌꯨ, ꯃꯅꯥꯎꯄꯥꯒꯤ ꯃꯅꯥꯛꯇ ꯂꯦꯞꯄꯒ ꯐꯣꯇꯣꯗꯣ꯫ ꯑꯦꯁ, ꯃꯥꯜꯂꯦ, ꯃꯥꯜꯂꯦ, ꯃꯥꯜꯂꯦ꯫ ꯅꯆꯤꯟ ꯅꯅꯥꯎꯗꯣ ꯃꯥꯜꯂꯦ, ꯃꯥꯜꯂꯦ꯫ ꯐꯖꯕꯅ ꯂꯣꯏꯔꯦ꯫ ꯐꯖꯔꯦ꯫ ꯑꯅꯣꯞꯁꯤ꯫ ꯁꯣꯝꯗ ꯑꯃꯨꯛ ꯀꯩ ꯀꯩ, ꯑꯁ, ꯁꯤꯗꯤ ꯋꯦꯇꯤꯡ ꯑꯣꯏ ꯃꯥꯜꯂꯦ꯫ ꯐꯝꯅꯕ ꯉꯥꯏ꯫ ꯃꯣꯏ ꯖꯨꯁꯦ ꯀꯌꯥꯝ ꯆꯥꯎꯒꯦ, ꯆꯥꯎꯔꯥꯛꯅ ꯁꯨꯝ ꯀꯣꯏꯔꯒ ꯌꯦꯡꯉꯒꯦ ꯉꯁꯤ ꯅꯣꯡꯃꯒꯤꯗꯤ ꯐꯖꯅ꯫ ꯀꯣꯕ꯭ꯔꯥ, ꯀꯣꯕ꯭ꯔꯥ ꯂꯩꯐꯝꯅꯦ꯫ ꯂꯤꯟ ꯈꯔꯧ ꯀꯥꯝꯅꯕꯗꯣ ꯃꯈꯥꯗ ꯂꯩꯌꯦ, ꯎꯍꯜꯂꯛꯀꯦ꯫ ꯂꯤꯟꯅꯤ ꯁꯤꯗꯤ꯫ ꯂꯤꯟꯅꯤꯀꯣ ꯁꯤ ꯂꯩꯁꯦ, ꯃꯈꯥ ꯂꯩꯁꯦ꯫ ꯑꯁ, ꯀꯨꯜꯗ ꯂꯩꯁꯦ ꯂꯤꯟ ꯀꯣꯕ꯭ꯔꯥ ꯉꯥꯛꯇꯅꯤꯀꯣ꯫ ꯀꯣꯕ꯭ꯔꯥ ꯉꯥꯛꯇꯅꯦꯕ꯫ ꯑꯁ, ꯑꯥꯗ ꯑꯃ ꯆꯠꯂꯤꯁꯦ ꯌꯦꯡꯉꯣ꯫ ꯂꯤꯟꯅꯤ, ꯂꯤꯟ꯫ ꯋꯥ, ꯇꯜꯂꯦ, ꯍꯪꯒꯣꯏꯕ ꯑꯃ ꯌꯥꯎꯋꯦ ꯂꯤꯟꯅꯦꯅ꯫ ꯋꯥ, ꯁꯤꯗꯒ ꯀꯨꯜ ꯂꯩꯁꯦ꯫ ꯋꯥ, ꯁꯤ ꯂꯩꯁꯦ꯫ ꯇꯜꯂꯦ꯫ ꯑꯗꯨꯅ ꯀꯩꯅꯣꯝꯁꯨ ꯂꯩꯔꯦ ꯁꯤꯗꯩꯗ꯫ ꯁꯤꯗ ꯀꯩꯅꯣꯝ ꯂꯩꯔꯦ꯫ ꯁꯤꯗ ꯊꯦꯠꯂꯤꯕ ꯀꯩꯅꯣꯁꯦ, ꯕꯦꯛ ꯀꯦꯃꯦꯔꯥ ꯇꯧꯔꯦꯀꯣ꯫ ꯁꯤꯁꯤꯅꯦꯕ ꯁꯤꯗ ꯂꯩꯔꯤꯁꯤꯅꯀꯣ꯫ ꯌꯦꯡꯒꯦ꯫ किधर गया? नहीं है? नहीं देख रहा है? हाँ, मुझे दिख गया। कहाँ छुपा? वहाँ है। ꯂꯩꯇꯦ, ꯂꯩꯇꯦ꯫ ꯂꯩꯇꯦ, ꯃꯤꯁ नहीं हो रहा है। ꯂꯩꯇꯦ, ꯌꯥꯎꯗꯦ, ꯎꯗꯦ꯫ ꯑꯩꯈꯣꯏ ꯀꯥꯡꯕꯨꯁꯦ ꯁꯛ ꯐꯖꯕ ꯏꯅꯥꯎ ꯑꯃ ꯌꯥꯎꯋꯦꯕ, ꯃꯁꯛ ꯈ꯭ꯋꯥꯏ ꯐꯖꯕ꯫ ꯃꯁꯛ ꯈ꯭ꯋꯥꯏ ꯐꯖꯕ꯫ ꯑꯗꯨꯗꯣ ꯍꯧꯖꯤꯛ ꯐꯣꯇꯣ, ꯐꯣꯇꯣ ꯂꯩꯗꯣꯔꯦ꯫ ꯐꯣꯇꯣ ꯀꯥꯞꯐꯝꯅꯦ ꯑꯉꯥꯡ ꯑꯩꯒꯤ꯫ Okay, okay. Photo ꯀꯥꯞꯃꯤꯟꯅꯒꯦ, ꯐꯣꯇꯣ ꯀꯥꯞꯃꯤꯟꯅꯒꯦ꯫ ꯏꯁꯤꯡ ꯆꯥꯎꯁꯦ, ꯏꯁꯤꯡ ꯆꯥꯎꯁꯦ ꯍꯥꯏꯕꯅꯤꯀꯣ꯫ ꯃꯥꯏ ꯚꯤꯗꯤꯑꯣꯗ꯫ ꯃꯁꯤꯡ ꯆꯤꯡꯕ꯭ꯔꯥ ꯈꯪꯗꯦ, ꯑꯩꯈꯣꯏꯁꯦ ꯁꯛ ꯅꯥꯟꯕ꯭ꯔꯥ ꯈꯪꯗꯦ꯫ ꯂꯨ ꯀꯣꯛꯊꯣꯛ ꯂꯥꯛꯑꯒꯁꯨ ꯑꯩꯁꯦ ꯐꯣꯇꯣ ꯀꯥꯞꯃꯤꯟꯅꯩ ꯍꯥꯏꯌꯦ꯫ ꯑꯗꯨꯅ ꯁꯤꯗꯁꯨ ꯂꯤꯟꯒꯤ ꯂꯤꯟ ꯉꯥꯛꯇ ꯉꯥꯏꯔꯦ ꯃꯣꯏ ꯖꯨꯁꯦ, ꯂꯤꯟꯒꯤ꯫ ꯁꯤꯗꯤ ꯀꯛꯑꯦ꯫ ꯑꯆꯧꯕ ꯑꯃ ꯂꯩꯔꯦ ꯁꯤꯗ, ꯀꯩ ꯂꯤꯟꯅꯣ ꯈꯪꯗꯦ꯫ ꯁꯤꯁꯦ꯫ ꯁꯤ ꯂꯩ ꯇꯨ꯫ Back camera. ꯁꯤ ꯂꯩꯔꯦꯀꯣ, ꯂꯤꯟꯗꯨꯅ ꯆꯥꯎꯔꯦꯀꯣ, ꯁꯤ ꯀꯨꯜꯂꯤꯁꯦꯀꯣ꯫ ꯁꯤ ꯂꯩꯔꯦ꯫ ꯁꯤ ꯂꯩꯔꯦ꯫ ꯑꯗꯒꯤ ꯑꯃꯅ ꯁꯤ ꯂꯩꯔꯦ꯫ ꯑꯁ, ꯑꯃꯗꯤ ꯃꯊꯛꯇꯩ ꯀꯨꯝꯊꯔꯛꯑꯦ ꯇꯨ꯫ ꯃꯥ ꯀꯨꯝꯊꯔꯛꯑꯦ꯫ ꯄꯥꯏꯊꯣꯟ ꯑꯣꯏꯗꯣꯏꯅꯦ ꯃꯣꯏꯁꯨꯀꯣ꯫ ꯄꯥꯏꯊꯣꯟ ꯗꯥꯔ ꯑꯣꯏꯗꯣꯏꯅꯦ ꯍꯥ꯫ ꯄꯥꯏꯊꯣꯟ ꯉꯥꯛꯇꯅꯦ꯫ ꯄꯥꯏꯊꯣꯟꯅꯤ ꯍꯥ꯫ ꯄꯥꯏꯊꯣꯟꯅꯤ꯫ ꯑꯩꯈꯣꯏꯒꯤ ꯄꯥꯏꯊꯣꯟ ꯃꯣꯔꯣꯁ ꯍꯥꯏꯕ꯫ ꯇꯨ, ꯇꯨ, ꯆꯠꯂꯤꯁꯦ, ꯃꯈꯥꯗ ꯆꯠꯂꯤꯁꯦ ꯎꯕ꯭ꯔꯥ? ꯁꯤꯁꯤꯃꯗꯤ ꯍꯤꯡꯉꯦ ꯐꯖꯅ꯫ ꯌꯥꯝ ꯀꯨꯏꯅ ꯇꯜꯂꯤꯗ꯫ ꯃꯥꯁꯦ ꯑꯗꯨꯝ ꯖꯥ, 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 ꯑꯗꯨꯝ ꯁꯤ ꯇꯧꯀꯣ꯫ ꯑꯗꯣ ꯄꯥꯏꯊꯣꯟ ꯁꯤ ꯂꯩꯌꯦꯀꯣ꯫ ꯁꯤꯁꯦ, ꯁꯤ ꯂꯩꯔꯤꯁꯦ꯫ ꯊꯣꯛꯂꯛꯑꯦ꯫ ꯑꯗꯨꯗꯤ ꯑꯇꯣꯞꯄ ꯖꯒꯥꯗ ꯑꯃꯨꯛ ꯀꯔꯤ ꯀꯔꯤ ꯂꯩꯒꯦ ꯑꯃꯨꯛ ꯌꯦꯡꯉꯨꯈꯤꯒꯦ꯫ ꯁꯤꯅ ꯀꯔꯤ ꯂꯩꯕ? ꯁ꯭ꯅꯦꯛ ꯄ꯭ꯔꯨꯐ ꯐꯦꯟꯁ ꯌꯨꯝ ꯈꯨꯠꯁꯥꯗꯣ ꯇꯥꯛꯄꯩ ꯋꯥꯅꯤꯗ, ꯂꯤꯟ ꯆꯪꯗꯅꯕ꯫ ꯂꯤꯟ ꯆꯪꯗꯅꯕ ꯁꯨꯃꯥꯏꯅ ꯁꯥꯎꯋꯦ꯫ ꯁꯣꯏꯗꯉꯩ ꯂꯤꯁꯜꯂꯛꯑꯅꯤ, ꯀꯔꯤꯝ ꯈꯜꯂꯨꯅꯨ ꯑꯗꯨ ꯑꯣꯏꯇꯥꯔꯗꯤ꯫ ꯁꯨꯝ ꯊꯣꯛꯂꯛꯑꯦ, ꯑꯇꯩ ꯀꯥꯏ ꯀꯥꯏꯅꯣ ꯈꯪꯗꯦ, ꯁꯨꯝ ꯆꯠꯄꯗ ꯁꯨꯝ ꯋꯥꯄꯟ ꯉꯥꯛꯇ ꯉꯥꯏꯔꯛꯑꯦ꯫ ꯋꯥꯄꯟ ꯂꯨꯄꯟ ꯌꯦꯡ ꯂꯥꯛꯄ ꯇꯥꯔꯦ ꯑꯃꯨꯛ ꯍꯥꯏꯇꯥꯔꯦ꯫ ꯀꯣꯄꯜ ꯉꯥꯛꯇꯅꯤ ꯂꯩꯔꯤ ꯃꯌꯥꯝꯁꯦ꯫ ꯃꯣꯏꯗꯤ ꯅꯨꯡꯁꯤ ꯅꯨꯡꯉꯣꯟ ꯋꯥꯔꯤ ꯁꯥꯟꯅꯐꯝ ꯄꯥꯔꯛ ꯑꯣꯏꯅ ꯇꯧꯋꯦ ꯃꯣꯏꯒꯤ꯫ ꯖꯨ ꯅꯠꯇꯦ꯫ ꯑꯃꯔꯣꯝꯗ ꯍꯥꯏꯔꯒꯗꯤ ꯎꯄꯥꯏ ꯂꯩꯇꯦ, ꯊꯤ ꯈꯪꯗꯕꯅꯤꯅ ꯑꯗꯨꯝ ꯊꯤꯗꯅ ꯑꯗꯨꯝ ꯂꯩꯔꯣ ꯀꯣ꯫ ꯀꯩ ꯍꯥꯏꯇꯥꯔꯦ, ꯄꯥꯈꯪ ꯑꯔꯤꯕꯒꯤ ꯄꯨꯟꯁꯤ ꯑꯋꯥꯕꯁꯤꯕꯨ ꯈꯪꯉꯣ꯫ ꯑꯗꯨ ꯑꯣꯏꯇꯥꯔꯗꯤ ꯑꯩꯕꯨꯗꯤ ꯊꯤꯔꯦꯍꯦ, ꯑꯩꯗꯤ ꯑꯉꯥꯡ ꯑꯅꯤ ꯂꯩꯔꯦ꯫ ꯑꯗꯨ ꯑꯣꯏꯇꯥꯔꯗꯤ ꯚꯤꯗꯤꯑꯣ ꯅꯝ ꯂꯩꯔꯦ꯫ ꯁꯤꯗꯩꯁꯤꯗ ꯑꯃ ꯀꯨꯝꯊꯔꯣꯅꯦ꯫ ꯁꯤꯗ ꯀꯨꯝꯊꯔꯒ ꯀꯩꯅꯣꯝ ꯂꯩꯔꯦ, ꯄꯥꯛꯅ ꯀꯩꯅꯣ ꯄꯥꯛꯅꯕ ꯏꯄꯥꯛ ꯑꯃꯁꯨ ꯂꯩꯔꯝꯃꯦ꯫ ꯐꯖꯩ, ꯋꯥꯄꯜ ꯂꯨꯄꯜ ꯃꯈꯥꯗ ꯇꯨꯔꯦꯟ ꯚ꯭ꯌꯨ ꯑꯃ ꯂꯩꯔꯦ꯫ ꯇꯨꯔꯦꯟꯅꯦ, ꯄꯥꯠ ꯍꯥꯏꯇꯥꯔꯦ꯫ ꯌꯦꯡꯉꯒꯦ ꯀꯨꯝꯊꯔꯒ ꯀꯔꯤ ꯀꯔꯤ ꯂꯩꯒꯦꯗꯣ꯫ ꯐꯖ ꯐꯖꯕ ꯃꯐꯝꯅꯦ꯫ ꯑꯩ ꯁꯛ ꯐꯖꯔꯕ ꯏꯆꯦ ꯏꯆꯟ ꯃꯌꯥꯝ ꯑꯃꯁꯨ ꯂꯥꯛꯆꯔꯤ꯫ ꯐꯖ ꯐꯖꯕꯁꯨ ꯌꯥꯎꯔꯤ꯫ ꯁꯦꯒꯥꯗ ꯃꯆꯥ ꯑꯃꯃꯝꯁꯨ ꯌꯦꯞꯄꯁꯨ ꯌꯥꯎꯔꯦ꯫ ꯃꯆꯥ ꯃꯀꯣꯛ ꯄꯥꯠꯄ ꯄꯥꯠꯂꯤ ꯄꯥꯠꯂꯤ ꯇꯧꯕ ꯈꯔ ꯈꯔꯁꯨ ꯄꯨꯕꯁꯨ ꯌꯥꯎꯔꯦ꯫ ꯁꯤꯗꯩꯁꯤꯗ ꯂꯩꯔꯦ ꯑꯩꯈꯣꯏꯒꯤ ꯄꯥꯛꯂꯕ ꯏꯄꯥꯛ ꯑꯗꯨꯗ ꯉꯥꯅꯨ ꯑꯃ ꯂꯥꯟꯈꯤꯗꯥꯏꯅꯦ ꯑꯗꯥꯏꯗ꯫ ꯁꯤꯗ ꯑꯩꯈꯣꯏ ꯌꯦꯡ ꯂꯥꯛꯏ ꯃꯤ ꯃꯌꯥꯝ ꯑꯃ ꯅꯨꯡꯁꯤ ꯅꯨꯡꯉꯣꯟ ꯋꯥꯔꯤ ꯐꯝꯐꯝ ꯂꯩꯔꯦ꯫ ꯂꯣꯟ ꯈꯪꯗꯦ, ꯑꯗꯨꯅ ꯑꯩꯅ ꯅꯣꯛꯁꯜꯂꯁꯨ ꯃꯥꯁꯨ ꯅꯣꯛꯁꯜꯂꯛꯏ, ꯃꯥꯅ ꯅꯣꯛꯑꯁꯨ ꯑꯩꯅ ꯅꯣꯛꯏ꯫ ꯀꯔꯤ ꯍꯥꯏꯅꯣ ꯈꯪꯗꯦ꯫ ꯑꯗꯨꯅ ꯁꯤꯅ ꯀꯔꯤ ꯃꯀꯣꯟꯅꯣ? ꯈꯨꯅꯨ ꯃꯀꯣꯜꯂꯣ? ꯈꯨꯅꯨ ꯃꯀꯣꯜꯂ ꯀꯔꯤ ꯎꯆꯦꯛꯅꯣ? ꯈꯨꯅꯨ ꯃꯀꯣꯜꯂꯣ? ꯈꯪꯗꯦ꯫ ꯑꯗꯨ ꯑꯣꯏꯇꯥꯔꯗꯤ ꯂꯝꯕꯤ ꯂꯣꯏꯈ꯭ꯔꯦ, ꯂꯝꯕꯤ ꯂꯣꯏꯈ꯭ꯔꯦ, ꯂꯝꯕꯤ ꯇꯥꯈ꯭ꯔꯦ꯫ ꯕꯦꯛ ꯀꯦꯃꯦꯔꯥꯗ ꯒꯥꯔꯤ ꯀꯥꯔ ꯑꯃ ꯇꯥꯔꯒ ꯂꯩꯔꯦ, ꯄꯥꯛꯂꯕꯤ ꯏꯄꯥꯛꯁꯤꯗ꯫ ꯇꯨꯔꯦꯟ ꯇꯥꯎꯊꯔꯛꯄ꯭ꯔꯣ? ꯉꯥꯅꯨ ꯅꯠꯇꯦ, ꯑꯆꯧꯕ ꯑꯃ ꯆꯦꯜꯂꯤꯁꯤ ꯁꯤꯗ꯫ ꯀꯩꯅꯣ ꯑꯗꯣ? ꯑꯁꯤꯗ ꯉꯥꯅꯨꯅꯕꯨ ꯁꯨꯃꯥꯏꯅ ꯆꯥꯎꯔ ꯁꯤ ꯆꯠꯂꯤ, ꯂꯤꯟ ꯃꯥꯟꯇꯨ ꯉꯥ ꯃꯌꯥꯝꯁꯤ ꯎꯗ꯭ꯔꯣ? ꯕꯥ꯫ ꯌꯥꯔꯦ, ꯄꯥꯛꯂꯕꯤ ꯄꯥꯛ ꯂꯣꯏꯔꯦ꯫ ꯑꯗꯨ ꯑꯣꯏꯇꯥꯔꯗꯤ ꯃꯊꯛ ꯀꯥꯔꯁꯦ ꯑꯃꯨꯛ꯫ ꯆꯠꯂꯁꯤ, ꯆꯠꯂꯣ꯫ ꯆꯦꯛꯅꯣ ꯈꯪꯗꯦꯅꯦ꯫ ꯑꯥꯗ ꯑꯅꯤꯗꯤ ꯀꯨꯜꯂꯒ ꯂꯩꯌꯦꯅꯦ꯫ ꯀꯦꯃꯦꯔꯥꯁꯦ ꯁꯦꯡꯕꯗꯅ ꯄꯨꯔꯥ ꯑꯝꯇ ꯎꯗ꯭ꯔꯦꯅꯦ꯫ ꯕꯥ, ꯀꯔꯤ ꯎꯆꯦꯛꯅꯣ ꯁꯤꯗꯤ ꯈꯪꯗ꯭ꯔꯦ ꯑꯩꯁꯨ꯫ ꯈꯪꯗꯕ ꯎꯆꯦꯛ ꯍꯥꯏꯇꯥꯔꯦ꯫ ꯕ꯭ꯂꯦꯛ ꯀꯥꯏꯠ ꯍꯥꯏꯕ ꯃꯥꯜꯂꯦ꯫ ꯃꯁꯛꯇꯤ ꯎꯕꯗꯤ ꯀꯥꯏꯅ ꯐꯪ ꯉꯝꯖꯗ꯭ꯔꯦ꯫ ꯚ꯭ꯌꯨꯁꯦ꯫ ꯐꯣꯇꯣ ꯀꯥꯞꯄ꯫ ꯁꯤ ꯃꯈꯥꯁꯤꯗ ꯂꯩꯔꯦ, ꯁꯤ ꯃꯈꯥꯁꯤꯗ ꯀꯩ ꯀꯩ ꯂꯩꯕꯅꯣ ꯈꯪꯗꯦ꯫ ꯃꯌꯥꯝ ꯃꯌꯥꯝ ꯐꯣꯇꯣ ꯑꯃ ꯀꯥꯞꯐꯝ ꯑꯣꯏꯔ ꯃꯥꯜꯂꯦ ꯁꯤꯁꯤꯅ꯫ ꯃꯥꯏ ꯃꯥꯒꯤ꯫ ꯐꯖꯔꯦ ꯏꯕꯦꯝꯃ, ꯅꯪꯗꯤ ꯃꯥꯏꯔꯦꯟ ꯃꯃꯥꯟꯕ ꯀꯩꯅꯣꯝ ꯇꯧꯔꯦ꯫ ꯃꯁꯥ ꯃꯎ ꯐꯕꯤ ꯍꯥꯏꯇꯥꯔꯦ꯫ ꯁꯤ ꯎꯁꯥ ꯋꯥꯀꯪ ꯎꯀ꯭ꯔꯪꯁꯦ ꯌꯦꯡꯕ ꯂꯥꯛꯄ ꯇꯥꯔꯦꯅꯦ ꯃꯣꯏꯒꯤ ꯖꯨꯁꯤꯗꯤ꯫ ꯃꯅꯝꯗꯤ ꯂꯣꯏꯔꯦꯍꯦ꯫ ꯃꯅꯝꯁꯤꯗꯤ ꯆꯒꯥꯛ ꯃꯅꯝꯅ ꯀꯩꯗꯧꯖꯔꯨꯅꯤ? ꯃꯅꯝꯁꯤꯗꯤ ꯀꯩꯗꯧꯔꯨꯅꯤ? ꯆꯒꯥꯛ ꯃꯅꯝꯅ ꯀꯩꯗꯧꯖꯔꯨꯅꯤ? ꯍꯥꯏꯇꯥꯝꯅꯤ꯫ ꯀꯩꯗꯤ ꯎꯄꯥꯏ ꯂꯩ? ꯇꯨꯔꯦꯟ ꯈꯣꯡꯕꯥꯟ ꯌꯧꯔꯦ꯫ ꯇꯨꯔꯦꯟ ꯈꯣꯡꯕꯥꯟ ꯌꯧꯔꯦ ꯍꯥꯏꯇꯥꯔꯦ꯫ ꯖꯨ ꯁꯨꯝ ꯌꯦꯡꯕꯗ ꯑꯩꯈꯣꯏ ꯇꯨꯔꯦꯟ ꯈꯣꯡꯕꯥꯟꯁꯨ ꯌꯧꯖꯩ ꯍꯥꯏꯇꯥꯔꯦ꯫ ꯁꯤꯗꯩꯗ ꯎꯆꯦꯛꯀꯗꯤ ꯂꯩ, ꯀꯦꯃꯦꯔꯥꯗꯤ ꯁꯦꯡꯗ꯭ꯔꯕꯅꯤꯅ ꯎꯄꯥꯏ ꯂꯩꯇꯦ꯫ ꯀꯩꯖꯦꯡ ꯂꯥꯡ ꯍꯥꯏꯇꯥꯔꯦ, ꯀꯩꯖꯦꯡ ꯂꯥꯡꯗꯨꯅꯦꯀꯣ ꯑꯥꯗ ꯂꯩꯁꯦ꯫ ꯎꯠꯂꯛꯀꯦꯀꯣ, ꯍꯧꯗꯣꯡꯒꯨꯝꯕ꯫ ꯃꯅꯤꯡꯗ, ꯁꯦꯡꯅ ꯎ ꯉꯝꯗꯦꯕ꯫ ꯃꯅꯨꯡꯗ ꯇꯨ, ꯂꯦꯛ ꯂꯦꯛꯇꯅ ꯂꯩꯌꯦ꯫ ꯑꯥ ꯂꯩꯔꯦꯀꯣ꯫ ꯃꯌꯦꯛꯁꯦ ꯄꯨꯔꯥ ꯁꯦꯡꯅ ꯎꯕ ꯉꯝꯖꯗ꯭ꯔꯦ꯫ ꯑꯥ ꯂꯩꯔꯦ ꯇꯣ꯫ ꯇꯤꯡꯂꯤ ꯌꯥꯡꯂꯤꯗꯒ ꯇꯧꯋꯦ ꯀꯩꯖꯦꯡ ꯂꯥꯡ꯫ ꯃꯣꯏ ꯑꯅꯤ ꯂꯩ꯫ ꯁꯤ ꯂꯩꯔꯦꯀꯣ꯫ ꯁꯤ ꯍꯧꯗꯣꯡꯅꯦꯍꯦ꯫ ꯍꯧꯗꯣꯡ ꯀꯧꯔꯤꯕ? ꯏꯁ, ꯅꯣꯏꯅ ꯍꯦꯟ ꯃꯥꯡꯉꯦ꯫ ꯍꯧꯗꯣꯡ ꯊꯣꯛꯂꯛꯇꯦ, ꯍꯧꯗꯣꯡ ꯀꯧꯔꯤ ꯁꯤꯗꯩꯗ꯫ ꯉꯥꯔꯤ ꯄꯨꯔꯛꯇ꯭ꯔꯣ ꯅꯣꯏꯕꯣ? ꯇꯨꯝ ꯂꯩꯔꯦꯅꯦꯍꯦ, ꯃꯥꯗꯤ꯫ ꯌꯥꯝ ꯅꯨꯡꯉꯥꯏ ꯁꯦ, ꯇꯨꯝꯃꯦ꯫ ꯁꯦ, ꯁꯦ, ꯁꯦ꯫ ꯇꯨꯝꯕꯁꯦ ꯑꯝꯇ ꯅꯝꯕꯤꯒꯦꯁꯦ꯫ ꯇꯨꯝ ꯂꯩꯔꯦ꯫ ꯑꯅꯛꯄꯗ ꯑꯃ ꯂꯩꯁꯤ ꯎꯗ꯭ꯔꯣ ꯁꯤꯗ? ꯁꯤꯗꯩꯗ꯫ ꯑꯅꯛꯄꯗ ꯑꯃ ꯂꯩꯁꯤ ꯎꯗ꯭ꯔꯣ? ꯇꯨꯝ ꯂꯩꯕ ꯍꯥꯏꯁꯦ꯫ ꯂꯩꯁꯤ ꯎꯗ꯭ꯔꯣ? ꯁꯤ ꯂꯩꯔꯦ꯫ ꯁꯤ ꯇꯨꯝ ꯂꯩꯔꯦ꯫ ꯑꯃꯗꯤ ꯀꯗꯥꯏꯅꯣ? ꯁꯤ, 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 ꯁꯤ꯫ ꯑꯣ꯫ ꯁꯤꯗꯤ ꯁꯤꯗ ꯂꯩꯔꯦ꯫ ꯍꯧꯗꯣꯡꯅꯦꯍꯦ꯫ ꯁꯤꯗ ꯂꯩꯔꯦ, ꯁꯤꯗ ꯂꯩꯔꯦ, ꯍꯧꯗꯣꯡꯁꯦ ꯂꯩꯔꯦ, ꯍꯧꯗꯣꯡꯁꯦ ꯂꯩꯔꯦ꯫ ꯍꯧꯗꯣꯡ꯫ ꯍꯧꯗꯣꯡ ꯎ ꯐꯪꯗ꯭ꯔ ꯃꯥꯜꯂꯦ꯫ ꯃꯣꯏ ꯀꯥꯡꯕꯨ ꯀꯔꯤꯒꯨꯝꯕ ꯉꯥꯛꯇ ꯀꯔꯤꯅꯣꯒꯗꯤ ꯑꯝꯇ ꯂꯩꯇꯕ꯭ꯔꯥ ꯈꯪꯗꯦꯍꯦ꯫ ꯈꯩꯔꯣꯏꯗꯤ ꯂꯩꯌꯦ, ꯈꯩꯔꯣꯏ ꯑꯃꯨꯛ ꯌꯦꯡ꯫ ꯀꯥꯏ, ꯀꯥꯏ? ꯀꯗꯥꯏ ꯈꯩꯔꯣꯏꯗꯤ ꯀꯗꯥꯏ? ꯃꯊꯛꯇ ꯌꯦꯡꯗꯧ ꯆꯣꯡ ꯃꯊꯛꯇ ꯁꯤꯁꯨ ꯑꯣꯏꯔ ꯃꯥꯜꯂꯦ, ꯁꯤꯁꯦ꯫ ꯁꯤꯁꯨ ꯑꯣꯏꯔ ꯃꯥꯜꯂꯦ ꯂꯩꯔꯤꯁꯦ ꯁꯤꯗꯩꯁꯤꯗ꯫ ꯁꯤꯗ ꯑꯣꯏ ꯂꯩꯔꯦ, ꯍꯥ꯫ ꯑꯩ ꯕꯦꯛ ꯀꯦꯃꯦꯔꯥꯗ ꯎꯠꯂꯛ꯫ ꯇꯨꯝ ꯇꯨꯝ ꯂꯩꯔꯦ, ꯇꯨ ꯁꯤꯗꯩꯗ꯫ ꯇꯣꯡ ꯇꯣꯡꯉꯒ꯫ ꯇꯨ, ꯑꯥꯗ ꯑꯃꯁꯨ ꯂꯩꯔꯦ꯫ ꯇꯨꯝ ꯇꯨꯝꯃꯩ ꯂꯩꯔꯦꯗ꯫ ꯊꯔꯣꯏ ꯃꯊꯛꯇ ꯑꯃꯨꯛ ꯅꯝꯊꯔꯛꯀꯦ꯫ ꯃꯥꯗꯤ ꯑꯩꯈꯣꯏꯅ ꯃꯣꯏꯅꯤ ꯌꯦꯡ ꯂꯥꯛꯏꯁꯦ, ꯃꯣꯏꯅ ꯇꯨꯝ ꯂꯩꯔꯦꯅꯦ ꯁꯤꯗꯩꯁꯤꯗ꯫ ꯂꯣꯏ ꯇꯨꯝ ꯂꯩꯔꯦꯅꯦ꯫ सो रहा है? हाँ। सो रहा है। नहीं उठ रहा है। नहीं उठ रहा है। इधर ही उठता है, उठेला है ना। किधर? ये क्या है इधर? ओ, अच्छा, अच्छा, खुजली वाला। हाँ। ए, खुजली। सागा जखन के खोली मा। खुजली का है। फुल होल ले। नहीं सो रहा है, वो ध्यान कर रहा है, ध्यान कर रहा है। पीछे देख रहा है, देखो, देखो, पीछे देख रहा है। हम लोग आ गया ना, इसलिए। ꯃꯣꯏ ꯑꯅꯤꯅꯤꯇꯪ ꯂꯩ꯫ ꯑꯃꯨꯛ ꯀꯨꯝꯊꯔꯛꯑꯒꯦ꯫ ꯀꯩꯒ ꯂꯩꯕ꯭ꯔꯥꯅ ꯈꯜꯂ ꯂꯥꯛꯄꯅꯤ, ꯀꯩ ꯊꯦꯡꯅꯗ꯭ꯔꯤ ꯍꯧꯖꯤꯛ ꯐꯥꯎꯕ꯫ ꯁꯥꯃꯨ ꯂꯩꯕ꯭ꯔꯥ ꯊꯤꯕꯅꯤ, ꯁꯥꯃꯨꯁꯨ ꯊꯦꯡꯅꯗ꯭ꯔꯤ꯫ ꯀꯔꯥꯏ ꯀꯔꯥꯏꯗꯅꯣ ꯆꯠꯇꯣꯏꯁꯦ? ꯀꯌꯥꯝ ꯆꯥꯎꯒꯦ? ꯆꯠꯂ ꯌꯦꯡꯒꯦ꯫ ꯑꯁ, ꯏꯪꯉꯦ, ꯁꯥꯏ꯫ ꯃꯣꯏ ꯖꯨꯁꯦ ꯀ꯭ꯋꯥꯛꯁꯨ ꯂꯣꯏꯔꯦ꯫ ꯁꯥꯏ ꯍꯥꯏꯇꯥꯔꯦ꯫ ꯁ꯭ꯋꯥꯏ ꯌꯧꯕꯁꯦ ꯈꯔꯕꯨ ꯏꯪꯉꯦ꯫ ꯄꯨꯔꯥ ꯖꯨ ꯀꯣꯏ ꯂꯥꯛꯄ꯭ꯔꯥ, ꯋꯥꯄꯟ ꯀꯣꯏ ꯂꯥꯛꯄ꯭ꯔꯥ ꯆꯞ ꯃꯥꯟꯅꯔꯦ꯫ ꯄꯨꯔꯥ ꯋꯥꯄꯟ ꯀꯣꯏꯔꯦꯅꯦ ꯇꯧꯔꯤꯁꯦ꯫ ꯋꯥꯄꯟ ꯀꯣꯏꯕ ꯆꯞ ꯃꯥꯟꯅꯔꯦ꯫ ꯅꯪ ꯋꯥꯔꯕꯣ? ꯃꯥ ꯋꯥꯔꯦ꯫ ꯖꯨ ꯀꯣꯏꯕꯅꯦ ꯄꯨꯕꯤꯔ ꯋꯥꯄꯟ ꯀꯣꯏ ꯄꯨꯕꯤꯔꯦ꯫ ꯃꯥ ꯋꯥꯀꯠꯄꯗ ꯂꯣꯏꯔꯦ, ꯁꯥꯎꯕꯗ ꯑꯩꯉꯣꯟꯗ꯫ ꯆꯠꯂꯣ ꯑꯗꯨꯗꯤ꯫ ꯂꯥꯛꯑꯣ ꯑꯗꯨꯗꯤ, ꯀꯩꯅꯣ ꯀꯩꯅꯣ ꯁꯤꯗ ꯂꯩ꯫ ꯌꯦꯡꯉꯁꯦ꯫ ꯃꯩꯃꯥ꯫ ꯆꯠꯂ ꯆꯠꯂ ꯌꯦꯡꯉꯒ ꯁꯨꯝ ꯀꯔꯤꯝꯇ ꯎꯔꯛꯇꯕ ꯐꯤꯕꯝ ꯂꯩꯔꯛꯀꯗꯣꯔꯤꯕ꯭ꯔꯥ? ꯆꯠꯂ ꯌꯦꯡꯉꯒꯦꯀꯣ ꯑꯗꯨꯗꯤ꯫ ꯁꯑꯣꯝ ꯂꯩꯌꯦ꯫ ꯚꯥꯂꯨ ꯍꯥꯏ꯫ ꯁꯤ꯫ ꯁꯑꯣꯝ ꯂꯩꯔꯦ ꯍꯥꯏꯔꯦ꯫ ꯁꯑꯣꯝ ꯀꯗꯥꯏ? ꯁꯑꯣꯝꯗꯤ ꯌꯥꯝ ꯂꯥꯞꯅ ꯂꯩꯈ꯭ꯔ ꯃꯥꯜꯂꯦ꯫ ꯁꯑꯣꯝ ꯂꯩꯐꯝꯅꯦ꯫ ꯁꯑꯣꯝ ꯀꯗꯥꯏꯅꯣ ꯈꯪꯗꯦ꯫ ꯁꯑꯣꯝ ꯂꯩꯇꯦ, ꯎꯗꯦ꯫ ꯂꯩꯗꯤ ꯂꯩꯌꯦ꯫ ꯌꯥꯝ ꯂꯥꯞꯄ ꯍꯥꯏꯇꯥꯔꯦ꯫ ꯖꯨꯝ ꯇꯧꯕꯗ ꯌꯧ ꯉꯝꯃꯣꯏꯗꯕ꯫ ꯌꯦꯡꯒꯦ꯫ ꯑꯥꯗ ꯀꯨꯜꯂ ꯂꯩꯔꯦꯅꯦ꯫ ꯑꯥꯗ ꯀꯨꯜꯂ ꯂꯩꯔꯦꯅꯦ꯫ ꯁꯑꯣꯝꯅꯤ, ꯀꯔꯤ ꯁꯑꯣꯝꯅꯣ ꯈꯪꯗ꯭ꯔꯦꯗ꯫ ꯁꯑꯣꯝ ꯊꯣꯛꯂꯛꯑꯦ, ꯁꯑꯣꯝ ꯑꯅꯤ ꯁꯖꯤꯛ ꯆꯥ ꯂꯩꯔꯦ꯫ ꯁꯑꯣꯝ ꯑꯅꯤ ꯊꯣꯛꯂꯛꯑꯦ, ꯃꯊꯨꯟ ꯉꯥꯛꯇ ꯎꯁꯜꯂꯦ ꯇꯧꯔꯤꯁꯦ꯫ ꯑꯩ, ꯅꯃꯥꯏꯗꯣ ꯑꯣꯟꯁꯤꯜꯂꯛꯎꯅꯦ꯫ ꯃꯊꯨꯟ ꯂꯣꯏ ꯑꯣꯟꯁꯤꯜꯂ ꯂꯩꯔꯦ꯫ ꯃꯁꯛꯀꯤ ꯌꯦꯡꯒꯦ ꯇꯧꯕꯅꯦ, ꯃꯊꯨꯟ ꯑꯣꯟꯁꯤꯜꯂ ꯁꯨꯝ ꯆꯠꯈ꯭ꯔꯦ꯫ ꯑꯦ, ꯊꯣꯛꯂꯛꯑꯦ, ꯊꯣꯛꯂꯛꯑꯦ꯫ ꯁꯑꯣꯝꯁꯤ ꯃꯁꯛꯁꯤ ꯐꯖꯗ꯫ ꯔꯥꯁꯤꯕꯨ ꯂꯩꯌꯦ꯫ ꯐꯖꯕꯗ꯫ ꯂꯥꯛꯑꯦ, ꯂꯥꯛꯑꯦ, ꯂꯥꯛꯑꯦ꯫ ꯂꯩꯁꯦ꯫ ꯁꯣꯝ ꯂꯥꯛꯏꯁꯦ꯫ ꯀꯥꯝ ꯀꯥꯝ ꯂꯥꯛꯑꯦ꯫ ꯀꯥꯝ ꯀꯥꯝ ꯂꯥꯛꯑꯦ꯫ ꯁꯣꯝ ꯌꯦꯡꯉꯤ ꯃꯌꯥꯝꯁꯦ ꯃꯤ ꯃꯀꯣꯛ ꯉꯥꯛꯇ ꯉꯥꯏꯔꯦ꯫ ꯁꯤ ꯂꯩ ꯁꯑꯣꯝꯁꯤ꯫ ꯁꯑꯣꯝ ꯌꯦꯡꯉꯕ? ꯅꯣꯏꯅꯤ ꯁꯑꯣꯝ ꯌꯦꯡꯉꯕꯣ? ꯌꯦꯡꯗ꯭ꯔꯤꯌꯦ꯫ ꯁꯑꯣꯝ ꯌꯦꯡꯉ ꯎꯔꯕ ꯏꯕꯥꯏ? ꯎꯔꯦ꯫ ꯑꯩꯈꯣꯏ ꯏꯕꯥꯏꯁꯦ ꯁꯑꯣꯝ ꯌꯦꯡꯉꯕꯣ? ꯑꯣ꯫ ꯅꯪꯗꯤ ꯌꯦꯡꯉꯕꯣ ꯁꯑꯣꯝ? ꯃꯥꯛꯁ ꯎꯞꯄꯤꯅꯣ ꯏꯕꯨꯡꯉꯣ? ꯁꯑꯣꯝꯅꯤꯀꯣ ꯑꯥ ꯂꯩꯁꯦ꯫ ꯁꯑꯣꯝꯅꯤꯀꯣ ꯑꯥ ꯂꯩꯁꯦ꯫ ꯑꯁ, ꯃꯥꯡꯈ꯭ꯔꯦ, ꯁꯑꯣꯝ ꯂꯩꯔꯝꯗ꯭ꯔꯦ꯫ ꯑꯥꯗ ꯇꯨꯝꯃꯒ ꯂꯩꯔꯦ ꯑꯃꯗꯤ꯫ ꯀꯩ ꯑꯃ, ꯁꯤꯕꯨ ꯀꯩꯅꯦꯁꯨ ꯌꯦꯡ ꯂꯥꯛꯏꯅꯦ꯫ ꯁꯥꯟꯅ ꯆꯠꯇꯅ ꯈꯣꯠꯇꯅ ꯑꯝꯇ ꯇꯧꯗꯦ꯫ ꯀꯩ ꯑꯇꯟꯕ ꯉꯥꯛꯇ ꯉꯥꯏꯔ ꯃꯥꯜꯂꯦꯗ꯫ ꯇꯞ ꯇꯥꯏ ꯆꯥꯁꯜꯂ ꯇꯨꯝ ꯂꯩꯕꯅꯦ꯫ ꯑꯥꯗꯁꯨ ꯇꯨꯝ ꯂꯩ꯫ ꯀꯩꯅꯦꯅ, ꯀꯔꯤ ꯀꯩꯅꯣ ꯈꯪꯗꯦ꯫ ꯇꯨꯝꯍꯧꯔꯣ, ꯇꯨꯝꯍꯧꯔꯣ, ꯆꯠꯂꯒꯦꯀꯣ꯫ ꯄꯨꯔꯥ ꯋꯥꯄꯟ ꯃꯔꯛꯇ ꯋꯥ ꯑꯐꯕ, ꯁꯅꯥꯕꯤ ꯋꯥ ꯐꯖꯕ ꯌꯦꯡ ꯆꯠꯄꯒ ꯆꯞ ꯃꯥꯟꯅꯔꯦꯍꯦ ꯃꯣꯏꯒꯤ ꯖꯨꯁꯤꯗꯤ꯫ ꯋꯥ ꯌꯥꯟ ꯆꯠꯄꯒꯤ ꯑꯩꯈꯣꯏ ꯋꯥ ꯈꯟꯕ ꯆꯠꯄꯒ ꯆꯞ ꯃꯥꯟꯅꯩ ꯇꯧꯔꯤꯁꯦ꯫ ꯀꯔꯤ ꯀꯔꯤ ꯂꯩꯕꯅꯣ ꯈꯪꯗ꯭ꯔꯦ꯫ ꯃꯣꯏ ꯁꯥꯏ ꯄꯨꯅꯦꯒꯤ ꯖꯨꯁꯤꯗꯤ ꯌꯥꯗ꯭ꯔꯦꯍꯦ꯫ ꯍꯥꯏ ꯌꯥꯔꯦ꯫ ꯅꯨꯡꯉꯣꯟ ꯋꯥꯔꯤ ꯁꯥꯟꯅꯐꯝꯅꯦ ꯁꯦ, ꯈꯪꯕ꯭ꯔꯥ? ꯖꯣꯔꯥ ꯖꯣꯔꯥ ꯌꯥꯝ ꯅꯥꯟꯅ ꯅꯥꯟꯅ ꯂꯩꯃꯤꯟꯅꯩꯁꯦ꯫ ꯊꯤꯒꯦꯔꯥ ꯐꯖꯒꯦꯔꯥ ꯃꯤꯗꯤ ꯃꯇꯨꯅꯤ ꯄꯨ ꯂꯥꯛꯏꯁꯦ꯫ ꯑꯩꯈꯣꯏꯗꯤ ꯌꯥꯎꯗꯦ ꯍꯥꯏꯇꯥꯏ꯫ ꯁꯤꯗꯁꯨ ꯑꯅꯤ ꯑꯃ ꯂꯩꯔꯦ꯫ ꯁꯤꯗꯁꯨ ꯑꯅꯤ ꯑꯃ ꯂꯩꯔꯦ꯫ ꯂꯥꯛꯏ꯫ ꯑꯁ, ꯅꯨꯡꯁꯤ ꯅꯤꯉꯣꯟ ꯋꯥꯔꯤ ꯐꯖꯅ ꯁꯥꯟꯅꯕ ꯐꯨꯗꯕ ꯉꯥꯛꯇꯅꯦ꯫ ꯋꯥ ꯂꯩ ꯌꯦꯡꯉꯨꯁꯦ꯫ ꯌꯥꯝ ꯅꯥꯟꯅ ꯖꯨ ꯌꯦꯡ ꯂꯥꯛꯄ ꯅꯠꯇꯦ꯫ ꯅꯨꯡꯁꯤ ꯅꯤꯉꯣꯟ ꯋꯥꯔꯤ ꯁꯥꯟꯅꯕ ꯑꯃ ꯂꯥꯛꯄ ꯍꯥꯏꯇꯥꯔꯦ꯫ ꯀꯔꯤ ꯂꯩꯕꯅꯣ ꯈꯪꯗꯦꯅꯦ ꯁꯤ ꯃꯐꯝꯁꯤꯅ꯫ ꯀꯔꯤ ꯀꯔꯤꯅꯣ ꯈꯥꯖꯤꯜꯂꯤ ꯃꯌꯥꯝꯁꯦ꯫ ꯀꯔꯤ ꯂꯩꯖꯥꯠꯅꯣ ꯈꯪꯗꯦ꯫ ꯁꯤꯗꯁꯨ ꯑꯅꯤ ꯑꯍꯨꯝ ꯑꯃ ꯐꯝꯃꯦ꯫ ꯁꯤꯅ ꯅꯨꯄꯥ ꯌꯥꯎꯗꯕꯤ ꯑꯣꯏꯔ ꯃꯥꯜꯂꯦ꯫ ꯂꯩꯇ꯭ꯔꯕ꯭ꯔꯅꯦꯍꯦ ꯅꯣꯏꯒꯤꯗꯤ? ꯄꯨꯔꯥ ꯋꯥꯄꯟ ꯃꯈꯣꯡ ꯃꯅꯨꯡꯁꯤꯗ ꯀꯔꯤ ꯂꯩꯔꯤꯃꯣ ꯈꯪꯗꯦ, ꯀꯔꯤ ꯊꯝꯃꯤꯃꯣ ꯈꯪꯗꯦ꯫ ꯁꯨꯝ ꯆꯠꯂꯤ, ꯆꯠꯂꯤ, ꯁꯨꯝ ꯆꯠꯂꯤ꯫ ꯑꯩꯁꯨ ꯑꯋꯥꯕ ꯁꯨꯝ ꯋꯥꯁꯜꯂꯛꯄ ꯑꯃꯨꯛ ꯌꯥꯎꯁꯜꯂꯛꯑꯦ꯫ ꯁꯥ ꯉꯥꯅ ꯏꯊꯤꯉꯥꯏ ꯑꯝꯇ ꯍꯦꯛ ꯎꯗꯕ ꯇꯧꯔꯤꯁꯦ꯫ ꯈꯪꯉꯕ? ꯀꯩ ꯌꯦꯡꯉꯤꯅꯣ? ꯀꯩ ꯂꯩꯒꯦ? ꯋꯥ ꯌꯥꯟꯒꯦ ꯍꯥꯏꯔꯣ? ꯁꯣꯝ ꯑꯩꯈꯣꯏ ꯁꯤ ꯀꯥꯡꯕꯨꯁꯦ ꯋꯥ ꯌꯥꯟꯕ ꯂꯥꯛꯄꯅꯤꯀꯣ꯫ ꯋꯥ ꯐꯖ ꯐꯖꯕ ꯌꯥꯝ ꯍꯧꯋꯦ ꯁꯤ ꯃꯅꯨꯡꯗ꯫ ꯀꯩꯅꯤ ꯁꯤ ꯂꯩꯔꯤꯁꯦ? ꯀꯩꯗꯤ ꯀꯔꯥꯏꯅꯣ? ꯀꯩꯗꯤ ꯀꯔꯥꯏꯅꯣ? ꯀꯩꯅꯤ ꯁꯤ ꯂꯩꯔꯤꯁꯦ? ꯀꯩꯅꯣ ꯃꯥꯡꯈ꯭ꯔꯦꯅꯦ꯫ ꯀꯩ ꯌꯦꯡꯐꯝꯅꯦ, ꯋꯥꯄꯟ ꯃꯈꯣꯡꯗ ꯍꯥꯏꯇꯥꯔꯦꯀꯣ꯫ ꯑꯗꯩꯗꯤ ꯋꯥ ꯌꯥꯟ ꯂꯥꯛꯄꯒ ꯆꯞ ꯃꯥꯟꯅꯩ꯫ ꯇꯨ ꯁꯤ ꯂꯩ ꯋꯥꯁꯦ ꯎꯅ꯫ ꯁꯦ ꯖꯨ ꯅꯠꯇꯦꯀꯣ, ꯋꯥꯄꯟ ꯃꯈꯣꯡ ꯍꯥꯏ, ꯋꯥꯄꯟ, ꯍꯦ, ꯋꯥ ꯌꯦꯡ ꯂꯥꯛꯄ ꯆꯞ ꯃꯥꯟꯅꯔꯦ꯫ ꯄꯨꯔꯥ ꯋꯥꯄꯟ ꯃꯈꯣꯡꯅꯦ꯫ ꯁꯦ, ꯐꯝꯐꯝꯒꯁꯨ ꯊꯝꯃꯤ ꯋꯥꯐꯝꯁꯤꯗ꯫ ꯅꯨꯡꯉꯥꯏꯌꯦꯗ ꯑꯗꯨꯀꯣ꯫ ꯑꯩꯈꯣꯏ ꯃꯅꯤꯄꯨꯔꯗꯒ ꯂꯩꯔꯗꯤ ꯅꯨꯡꯉꯥꯏꯅꯤ꯫ ꯑꯩꯈꯣꯏ ꯃꯅꯤꯄꯨꯔ ꯁꯨꯃꯥꯏꯅ ꯆꯥꯎꯅ ꯊꯝꯕꯤꯔꯗꯤꯀꯣ꯫ ꯀꯩ ꯎꯕ꯭ꯔꯥ ꯅꯣꯏꯕꯣ? ꯀꯩ ꯎꯗ ꯃꯥꯜꯂꯦꯗ꯫ ꯀꯩ ꯎꯗꯦ꯫ ꯀꯩꯗꯤ ꯊꯦꯠꯂꯦ꯫ ꯀꯩꯗꯤ ꯎꯗꯦ꯫ ꯋꯥꯏꯠ ꯇꯥꯏꯒꯔ ꯍꯥꯏ꯫ ꯋꯥꯏꯠ ꯇꯥꯏꯒꯔꯁꯦ ꯑꯉꯧꯕ ꯀꯩꯗꯣ꯫ ꯑꯉꯧꯕ ꯀꯩꯁꯦ꯫ ꯀꯩꯗꯤ ꯑꯥ ꯂꯩꯔꯦ꯫ ꯑꯉꯧꯕ ꯀꯩ ꯑꯃꯗꯤ ꯑꯥꯗ ꯀꯨꯜꯂꯦꯕꯀꯣ꯫ ꯑꯇꯩ ꯀꯨꯟꯕ꯭ꯔꯥ ꯌꯦꯡꯒꯦ꯫ ꯑꯉꯧꯕ ꯀꯩꯁꯦ ꯕꯣꯔꯥ, ꯕꯤꯂꯥꯕꯥꯇꯤ ꯕꯣꯔꯥ ꯉꯥꯛꯇ ꯈꯤꯜꯂꯒ, ꯕꯣꯔꯥ ꯑꯉꯧꯕꯗ ꯔꯪ ꯑꯃꯨꯕ ꯇꯩꯁꯜꯂꯒ ꯃꯥꯟꯅꯕ ꯊꯝꯃꯤꯔꯗꯤ ꯈꯪꯗꯦ꯫ ꯌꯦꯡꯒꯦꯀꯣ꯫ ꯑꯥꯗ ꯋꯥꯎꯔꯤ ꯋꯥꯎꯔꯤ ꯇꯧꯕ ꯉꯧꯔꯤ ꯉꯧꯔꯤ ꯑꯃꯨꯕ ꯑꯔꯥꯡꯕ ꯑꯃ ꯂꯩꯔꯤꯁꯦ, ꯃꯁꯤ ꯀꯩ ꯑꯉꯧꯕꯅꯦ ꯍꯥꯏ꯫ ꯀꯨꯜꯂ ꯂꯩꯔꯦ꯫ ꯀꯦꯃꯦꯔꯥꯁꯤꯗꯗꯤ ꯌꯥꯗ꯭ꯔꯦ꯫ ꯐꯣꯟ ꯈꯔ ꯑꯇꯥꯡꯕ ꯄꯥꯏꯕꯅꯤꯀꯣ꯫ ꯀꯦꯃꯦꯔꯥꯒꯁꯤꯗꯤ ꯐꯖꯔꯦ ꯔꯤꯖꯟꯗꯤ꯫ ꯁꯨꯅꯨꯡꯂꯕ ꯑꯗꯨꯅ? ꯀꯩ ꯌꯦꯡꯐꯝꯗꯤ? ꯀꯩ ꯌꯦꯡꯐꯝꯅꯤ? ꯀꯔꯤꯝꯇꯁꯨ ꯎꯗꯦ꯫ ꯀꯔꯤ ꯁꯣꯝꯗꯒꯤ ꯊꯣꯛꯆꯔꯦ ꯑꯩꯈꯣꯏ ꯑꯃꯨꯛ꯫ ꯁꯣꯝꯗ ꯊꯣꯛꯆꯔꯦ꯫ ꯁꯣꯝ ꯃꯣꯏ ꯖꯨ ꯃꯅꯨꯡꯗ ꯊꯕꯛꯀ ꯁꯨꯐꯝ ꯌꯥꯝ ꯂꯩꯔꯤ꯫ ꯌꯥꯝ ꯁꯨꯗꯔꯤ ꯊꯕꯛ꯫ ꯃꯣꯏ ꯃꯁꯦꯟ ꯃꯃꯥꯏ ꯈꯨꯝꯖꯤꯜꯂ ꯆꯠꯄꯤ ꯀꯥꯡꯕꯨꯔꯥ꯫ ꯌꯦꯡ ꯂꯥꯛꯄꯗ ꯏꯔꯣꯏ ꯌꯦꯡꯕꯁꯨ ꯂꯥꯛꯑꯦ꯫ ꯏꯔꯣꯏꯁꯨ ꯌꯣꯟ ꯃꯥꯜꯂꯦ ꯃꯣꯏꯁꯦ꯫ ꯖꯨ ꯃꯅꯨꯡꯗ ꯏꯔꯣꯏ ꯂꯩꯕ ꯑꯗꯣ ꯁꯤ ꯂꯩꯔꯦꯀꯣ꯫ ꯖꯨ ꯃꯅꯨꯡꯗ ꯏꯔꯣꯏ ꯂꯩꯕ ꯃꯣꯏ ꯄꯨꯅꯦꯒꯤ ꯖꯨꯁꯤꯗꯗꯤ ꯂꯩꯀꯣ꯫ ꯁꯨꯝ ꯁꯨꯝ ꯆꯠꯄꯗ ꯑꯩꯈꯣꯏꯒꯤ ꯃꯅꯤꯄꯨꯔꯗꯒꯤ ꯏꯆꯜ ꯏꯆꯦ ꯈꯔ ꯊꯦꯡꯅꯗꯣꯔꯦ꯫ ꯀꯩ ꯍꯥꯏꯇꯥꯔꯦ, ꯁꯤꯠꯄꯣꯏ ꯁꯤꯠꯇꯕꯣꯏ ꯈꯔ꯫ ꯋꯥꯎ, ꯋꯥꯏꯠ ꯁꯨꯠꯇ ꯉꯥꯛꯇꯅꯦ ꯂꯥꯛꯏꯁꯦ꯫ ꯕꯥ꯫ ꯅꯪ ꯑꯅꯣꯛꯇꯨꯅ ꯈ꯭ꯋꯥꯡ ꯅꯥꯕꯩꯔꯥ? ꯑꯁ, ꯈ꯭ꯋꯥꯡ ꯅꯥꯕꯩ꯫ ꯈ꯭ꯋꯥꯡ ꯅꯥꯕꯩ ꯌꯥꯔꯦ꯫ ꯏꯃꯩ, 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 ꯏꯃꯩ꯫ ꯅꯪ ꯁꯤ ꯂꯩꯒꯦ ꯂꯩꯍꯧꯔꯣꯗꯅ꯫ ꯖꯨꯁꯤꯗ ꯐꯖꯕ ꯑꯝꯇ ꯌꯥꯎꯗꯦ꯫ ꯑꯣ, ꯅꯪꯁꯨ ꯑꯝꯇꯪ ꯌꯥꯎꯖꯒꯦ ꯍꯥꯏꯔꯣ? ꯌꯥꯎꯔꯣ, ꯌꯥꯎꯔꯣ꯫ ꯃꯥꯏ ꯑꯅꯣꯛꯁꯦ ꯈ꯭ꯋꯥꯡ ꯅꯥꯕꯩꯅꯤ꯫ ꯀꯣ, ꯃꯌꯥꯝ ꯈꯪꯕꯤꯔꯣ꯫ ꯑꯗꯣ ꯁꯣꯝꯗ ꯆꯠꯀꯦ ꯇꯧꯕꯅꯦ꯫ ꯁꯣꯝꯗ ꯍꯥꯏꯊꯈ꯭ꯔꯦ꯫ ꯅꯣꯏ ꯖꯨꯗ ꯀꯩ ꯀꯩ ꯎꯔꯛꯑꯒꯦ? ꯍꯪꯗꯣꯡ ꯑꯃ ꯎꯔꯦ꯫ ꯍꯪꯗꯣꯡ ꯎꯔꯦ? ꯎꯔꯦ, ꯀꯩ ꯑꯉꯧꯕ ꯑꯣ, ꯑꯗꯨꯗꯤ ꯆꯠꯁꯤ ꯂꯥꯛꯑꯣ ꯑꯗꯨꯗꯤ꯫ ꯁꯤꯒꯤ ꯖꯨꯒꯤ ꯋꯥꯄꯟ ꯃꯈꯣꯡꯁꯤꯗꯀꯣ, ꯅꯨꯡꯁꯤꯅꯕ ꯅꯨꯡꯁꯤꯅꯕꯤꯁꯤꯡꯁꯦ ꯈꯨꯖꯤꯟꯅ ꯈꯣꯠꯂ ꯈꯣꯠꯂꯒ ꯃꯤꯡ ꯊꯥꯖꯤꯟꯕ ꯍꯥꯏꯇꯥꯔꯦꯀꯣ, ꯃꯤꯡ ꯁꯟꯕ, ꯑꯗꯣ ꯊꯨꯡꯅꯩꯌꯦꯒ ꯍꯥꯏꯌꯦ꯫ ꯅꯨꯡꯁꯤ ꯅꯨꯡꯉꯣꯟ ꯋꯥꯔꯤꯁꯦ ꯃꯣꯏꯁꯦ, ꯃꯣꯏ ꯍꯥꯏꯅꯦ꯫ ꯕꯥ, ꯀꯩ ꯀꯩ ꯃꯌꯦꯛ ꯃꯌꯥꯝ ꯏꯌꯦ ꯁꯤꯗꯩꯁꯤꯗꯀꯣ꯫ ꯁꯦ, ꯁꯨꯝ ꯈꯨꯖꯤꯟꯅ ꯁꯨꯝ ꯈꯣꯠꯄ, ꯁꯨꯝ ꯃꯃꯤꯡꯁꯦ ꯁꯨꯝ ꯏꯕ ꯍꯥꯏꯇꯥꯔꯦ, ꯈꯪꯕ꯭ꯔꯥ? ꯅꯪꯁꯨ ꯑꯃ ꯏꯔꯝꯃꯣꯗ, ꯅꯪ ꯅꯣꯏ ꯁꯥꯏ ꯃꯃꯤꯡꯗꯣ ꯁꯤꯗ ꯏꯁꯜꯂꯝꯃꯣ, ꯊꯨꯡꯅꯕ ꯌꯦꯡꯁꯦ꯫ ꯄꯨꯅꯦꯗ꯫ ꯍꯩ, ꯁꯥꯏꯟ ꯇꯧꯔ ꯅꯠꯇꯦ, ꯅꯃꯤꯡ ꯏꯁꯜꯂꯣ ꯍꯥꯏꯕꯅꯤ꯫ ꯀꯣ, ꯅꯣꯏ ꯅꯣꯏꯅ ꯄꯥꯝꯖꯕ, ꯅꯣꯏ ꯅꯣꯏꯅ ꯅꯤꯡꯖꯕ ꯅꯨꯄꯤꯁꯤꯡꯗꯨꯒꯤ ꯃꯃꯤꯡꯗꯣ ꯈ꯭ꯋꯥꯏꯗꯩ ꯑꯍꯥꯡꯕꯗ ꯁꯤꯗ ꯏꯁꯜꯂꯣꯕ, ꯈꯪꯉꯕ? ꯁꯤ ꯏꯁꯜꯂꯣ, ꯑꯗꯨꯒ ꯍꯣꯔꯦꯟ ꯅꯪ ꯚꯤꯗꯤꯑꯣ ꯂꯧꯔꯤꯔꯣ? ꯇꯨꯝꯕꯗꯁꯨ, ꯃꯪꯗꯁꯨ ꯂꯥꯛꯑꯒ ꯂꯣꯏ ꯎꯔꯅꯦꯕ, ꯈꯪꯕ꯭ꯔꯥ? ꯁꯦ, ꯖꯨ ꯌꯦꯡ ꯂꯥꯛꯑꯁꯦ, ꯋꯥꯄꯟ ꯃꯈꯣꯡꯗ ꯐꯝꯕ ꯑꯗꯣ ꯏꯅꯥꯎꯁꯤꯡꯁꯦ꯫ ꯁꯦ, ꯇꯥ, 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 ꯁꯦ꯫ ꯃꯅꯤꯄꯨꯔꯒꯤ ꯏꯆꯦ ꯏꯆꯟ ꯈꯔ ꯂꯥꯛꯏꯌꯦ꯫ ꯌꯥꯎꯗ꯭ꯔꯣ? ꯃꯁꯛ ꯃꯆꯧꯁꯤꯡꯗꯤ ꯂꯣꯏ ꯐꯖꯕꯅꯦ꯫ ꯃꯃꯥꯏꯗꯕꯨ ꯈꯔ ꯈꯔ ꯊꯤꯕꯅꯦ꯫ ꯃꯥꯅ ꯎꯞꯄꯤꯕ ꯑꯅꯣꯞꯁꯤꯅ ꯏꯔꯣꯏ ꯒ꯭ꯂꯥꯁ꯫ ꯁꯦ ꯂꯩꯁꯦ꯫ ꯑꯗꯨ ꯂꯩꯔꯦ, ꯃꯌꯥꯝ ꯑꯃ꯫ ꯁꯤ ꯂꯩꯔꯦ꯫ ꯑꯣ, ꯀꯦꯃꯦꯔꯥꯁꯤꯗꯤ ꯑꯁꯦꯡꯕ ꯉꯥꯛꯇ ꯉꯥꯏꯔꯕꯅꯤꯅ ꯌꯥꯗ꯭ꯔꯦꯍꯦ꯫ ꯌꯥꯗ꯭ꯔꯦ꯫ ꯍꯥꯃꯦꯡ ꯃꯆꯥ ꯃꯥꯜꯂꯦꯗ꯫ ꯁꯤ ꯂꯩ ꯇꯨ꯫ 20 20 ꯂꯩ꯫ 20 20 ꯂꯩꯔꯁꯦ꯫ ꯑꯣꯏ, ꯀꯨꯀꯤ ꯃꯆꯥꯉꯩ ꯎꯔꯗꯤ ꯑꯣꯏ ꯍꯥꯠꯇꯣꯛꯄꯤ ꯂꯣꯏꯔꯅꯤꯁꯦ꯫ ꯑꯩꯈꯣꯏꯒꯤ ꯁꯥꯃꯨ ꯍꯥꯏꯇꯥꯔꯦ꯫ ꯁꯥꯃꯨ ꯑꯣꯏꯔꯗꯤ ꯏꯂꯤꯐꯦꯟ ꯍꯥꯏꯇꯥꯔꯦ꯫ ꯑꯩꯈꯣꯏꯒꯤ ꯃꯤ ꯁꯥꯃꯨ ꯅꯠꯇꯦꯀꯣ꯫ ꯑꯩꯈꯣꯏ ꯃꯤ ꯁꯥꯃꯨ ꯅꯠꯇꯦ꯫ ꯍꯧꯖꯤꯛ ꯍꯜꯂꯛꯀꯗꯣꯏꯁꯦ ꯑꯁꯦꯡꯕ ꯁꯥꯃꯨꯅꯦ꯫ ꯁꯥꯃꯨ ꯑꯗꯣ ꯁꯤ ꯂꯩꯔꯦ꯫ ꯁꯥꯃꯨ ꯑꯗꯣ ꯁꯤ ꯂꯩꯔꯦ꯫ ꯁꯥꯃꯨ꯫ ꯁꯤ ꯇꯨꯡꯗ ꯑꯃꯁꯨ ꯂꯥꯛꯑꯦ꯫ ꯁꯥꯃꯨ꯫ ꯃꯤꯅ ꯍꯣꯏ ꯍꯣꯏ ꯄꯣꯔꯛꯑꯦ꯫ ꯑꯗꯩꯁꯤꯅꯦ ꯁꯥꯃꯨ ꯍꯥꯏꯁꯦ꯫ ꯁꯥꯃꯨꯅꯤ ꯇꯣꯡ ꯂꯥꯛꯏꯁꯦ꯫ ꯁꯥꯃꯨ ꯍꯥꯏꯁꯦ꯫ ꯁꯤꯅꯦ, ꯏꯂꯤꯐꯦꯟ ꯅꯠꯇꯦ, ꯁꯥꯃꯨꯅꯦ ꯁꯤꯗꯤ꯫ ꯁꯤꯗꯤ ꯌꯥꯝ ꯅꯨꯡꯉꯥꯏ꯫ ꯁꯥꯃꯨ ꯑꯗꯨ ꯇꯨ ꯁꯤ ꯂꯩꯔꯦꯀꯣ꯫ ꯁꯥꯃꯨꯅꯦ꯫ ꯁꯥꯃꯨ ꯑꯅꯤꯇꯪꯅꯦ꯫ ꯉꯁꯥꯏꯒꯤ ꯋꯥꯏꯠ ꯇꯥꯏꯒꯔ ꯍꯅꯨꯔꯦ ꯁꯥꯃꯨꯁꯤꯡꯁꯦ꯫ ꯁꯥꯃꯨ ꯉꯥꯛꯇꯅꯤꯀꯣ꯫ ꯑꯩꯈꯣꯏ ꯀꯥꯡꯕꯨ ꯂꯥꯛꯄ ꯃꯌꯥꯝ, ꯁꯥꯃꯨ ꯌꯦꯡꯕꯤꯔꯤꯕ ꯃꯌꯥꯝ ꯁꯤꯗ ꯂꯩꯔꯦ꯫ ꯁꯥꯃꯨ ꯌꯦꯡꯕꯤꯔꯤꯕ ꯏꯆꯤꯟ ꯏꯅꯥꯎ ꯃꯌꯥꯝ ꯁꯤꯗ ꯂꯩꯔꯦ꯫ ꯑꯩꯔꯣ? ꯑꯣ꯫ ꯍꯥꯏ, ꯍꯥꯏ꯫ ꯑꯣ, ꯈꯨꯗꯣꯝꯕꯤ ꯎꯞꯁꯟꯈ꯭ꯔꯦ, ꯌꯥꯗ꯭ꯔꯦ꯫ ꯃꯔꯨ ꯂꯣꯏ ꯀꯣꯛꯑꯦ꯫ ꯁꯥꯃꯨꯁꯦ ꯁꯨꯝ ꯂꯥꯛꯑꯦ ꯍꯣꯏꯔ ꯍꯣꯏꯔꯒ ꯑꯩꯈꯣꯏ ꯁꯤ ꯃꯄꯥꯟꯁꯤꯗ꯫ ꯁꯥꯃꯨ ꯌꯦꯡꯉꯤ ꯃꯌꯥꯝ꯫ ꯁꯥꯃꯨ ꯌꯦꯡꯕ ꯂꯥꯛꯄ ꯃꯌꯥꯝ ꯑꯃ ꯂꯩꯔꯦ ꯁꯤꯗ꯫ ꯁꯥꯃꯨ ꯌꯦꯡ ꯂꯣꯏꯔꯦ, ꯑꯗꯨꯅ ꯂꯣꯏꯁꯜꯂꯒꯦ꯫ ꯈꯨꯠꯅꯁꯨ ꯄꯨꯊꯛ ꯇꯥꯕ꯫ ꯊꯣꯛꯂꯛꯑꯒꯦ꯫ ꯁꯥꯃꯨ ꯑꯝꯇ ꯎꯖꯗ꯭ꯔꯤ, ꯁꯥꯃꯨ ꯌꯦꯡ ꯂꯥꯛꯄꯅꯦ꯫ ꯃꯣꯏ ꯊꯝꯃꯝꯒꯦ ꯇꯧꯕꯅꯦ꯫ ꯃꯣꯏ ꯖꯨꯗ ꯂꯩꯕꯗꯣ ꯃꯣꯏ ꯂꯩꯐꯝ ꯂꯩꯔꯝꯗ꯭ꯔꯦ꯫ ꯑꯍꯥꯡꯕ ꯂꯩꯔꯝꯗ꯭ꯔꯦ꯫ ꯐꯖꯔꯦ, ꯑꯩꯈꯣꯏ ꯏꯕꯥꯏꯅꯒ ꯎꯞꯄꯤꯔꯤꯕ ꯑꯅꯣꯛꯀꯁꯦ, ꯏꯔꯣꯏ ꯒ꯭ꯂꯥꯁꯅꯦ꯫ ꯏꯔꯣꯏ ꯒ꯭ꯂꯥꯁ꯫ ꯀ꯭ꯋꯥꯛ꯫ ꯁꯤꯅ ꯏꯔꯣꯏ ꯒ꯭ꯂꯥꯁ ꯎꯞꯄꯤꯌꯥ꯫ ꯃꯁꯛ ꯐꯖꯕꯅꯦ꯫ ꯃꯃꯥꯏꯁꯦ ꯌꯦꯡꯉꯣ, ꯈꯤꯇꯪ ꯃꯃꯥꯏ ꯈꯤꯇꯪ ꯊꯤꯕ ꯋꯥꯅꯦ꯫ ꯑꯩꯅ ꯖꯨꯗ ꯌꯣꯡ ꯊꯝꯐꯝꯗ ꯊꯝꯒꯦ ꯇꯝꯕꯅꯦ꯫ ꯑꯁ, ꯌꯥꯗ꯭ꯔꯕ? ꯌꯣꯡ ꯍꯅꯨꯕꯤꯗꯨꯅ ꯑꯃꯨꯛ, "ꯑꯁ, ꯌꯥꯔꯦ ꯏꯕꯨꯡꯉꯣ, ꯅꯪꯒꯤ ꯅꯨꯄꯤꯁꯦ ꯃꯁꯛ ꯐꯖꯗꯦ, ꯆꯠꯈ꯭ꯔꯣꯅ" ꯏꯟꯊꯣꯔꯛꯄ ꯋꯥꯅꯦ꯫ ꯌꯣꯡ ꯂꯩꯍꯧꯕꯅꯦ ꯑꯃꯅꯤ ꯍꯅꯨ꯫ ꯌꯣꯡ ꯃꯔꯛꯇ ꯊꯝꯕꯤꯒꯦ ꯇꯧꯕꯅꯦ, ꯌꯥꯗ꯭ꯔꯦ ꯑꯩ ꯏꯆꯟꯁꯤꯡ꯫ ꯃꯁꯛꯇꯨꯗꯤ꯫ ꯑꯁ, ꯑꯁ, ꯏꯃꯥ, ꯏꯃꯥ, ꯑꯅꯣꯞꯁꯤꯒꯀꯣ, ꯌꯥꯔꯦ꯫ ꯃꯟꯗꯥꯀꯤꯅꯤꯒꯤ ꯃꯅꯝꯃꯒ ꯃꯥꯟꯕꯅꯦ꯫ ꯆꯥꯏꯅꯤꯁꯀꯤ ꯐꯥꯏꯖꯤꯡ ꯕꯣꯏꯖꯤꯡ ꯍꯥꯏꯇꯥꯔꯦꯀꯣ, ꯑꯗꯨꯗꯒꯤ ꯑꯩꯈꯣꯏꯒꯤ ꯆꯥꯏꯅꯤꯁ ꯃꯦꯟ ꯍꯥꯏꯇꯥꯔꯦ꯫ ꯃꯥꯅꯤ, ꯃꯥꯅꯤ꯫ ꯑꯅꯣꯞꯁꯤꯒ ꯇꯨꯄꯤꯁꯤꯒ ꯕꯥꯏꯕꯨ ꯃꯥꯜꯂꯤꯅꯦ꯫ ꯍꯥꯏ ꯉꯝꯃꯗꯤ꯫ ꯅꯣꯡꯁꯥ ꯌꯦꯡꯕ ꯂꯥꯛꯄꯅꯦ, ꯑꯗꯨꯕꯨ ꯅꯣꯡꯁꯥꯔ ꯎꯇꯨꯞꯂ ꯈꯪꯗꯕ ꯑꯃ ꯎꯀꯪꯂ ꯑꯃ ꯀꯨꯜꯂ ꯂꯩꯔꯦ꯫ ꯃꯊꯛꯇ ꯀꯨꯟꯗꯤ ꯀꯨꯜꯂꯦ꯫ ꯅꯣꯡꯁꯥꯗꯤ ꯅꯣꯡꯁꯥꯅꯦ꯫ ꯑꯩꯒꯤ ꯐꯣꯟꯁꯤꯅꯀꯣ ꯃꯌꯦꯛ ꯈꯔ ꯌꯥꯗ꯭ꯔꯦ ꯍꯥꯏꯇꯥꯔꯦ, ꯁꯦꯡꯕ ꯍꯦꯟꯕ ꯍꯥꯏꯇꯥꯔꯦ꯫ ꯖꯨꯝ ꯆꯤꯡꯁꯤꯜꯂ ꯆꯤꯡꯁꯤꯜꯂ ꯌꯦꯡꯉ ꯁꯨꯝ ꯕ꯭ꯂꯔ ꯆꯠꯁꯤꯜꯂꯛꯄꯗꯣ ꯍꯦꯟꯖꯜꯂꯛꯇꯅ ꯅꯣꯡꯁꯥꯁꯦ ꯐꯖꯅ ꯎꯍꯟꯖꯕ ꯉꯝꯖꯗ꯭ꯔꯦ ꯉꯁꯤꯒꯤꯗꯤ꯫ ꯐꯣꯟꯁꯤꯅ ꯑꯇꯥꯡꯕ ꯑꯃ ꯄꯥꯏꯔꯨꯗꯅ ꯍꯥꯏꯇꯥꯔꯦ, ꯀꯦꯃꯦꯔꯥ ꯖꯨꯝ ꯇꯧ ꯇꯧꯗꯅ ꯁꯨꯝ ꯆꯤꯡꯉꯛꯄꯗ ꯃꯌꯦꯛ ꯁꯦꯡꯉꯨ ꯌꯥꯗ꯭ꯔꯦ ꯅꯣꯡꯁꯥ ꯂꯩꯐꯝꯁꯦ꯫ ꯅꯣꯡꯁꯥ ꯃꯀꯣꯟ ꯍꯦꯟꯅ ꯆꯥꯎꯈ꯭ꯔꯦ ꯅꯣꯡꯁꯥꯗꯒꯤ꯫ ꯑꯗꯨꯅ ꯍꯥꯏꯐꯦꯠ ꯆꯤꯡꯁꯤꯜꯂ ꯌꯦꯡꯒꯦ꯫ ꯌꯥꯗ꯭ꯔꯦꯍꯦ, ꯁꯦꯡꯗ꯭ꯔꯦ꯫ ꯑꯥꯗ ꯂꯩꯔꯤꯕ ꯅꯣꯡꯁꯥ ꯑꯁꯤꯒꯤ ꯃꯃꯩ ꯑꯁꯤꯗꯤ ꯂꯦꯡꯗꯦ꯫ ꯅꯣꯡꯁꯥꯅꯦ꯫ ꯀꯣꯏꯕꯅꯦ ꯆꯠꯂꯦ꯫ ꯄꯨꯔꯥ ꯋꯥꯄꯟ ꯃꯈꯣꯡ ꯈꯔ ꯌꯦꯡꯕ ꯆꯠꯄꯒ ꯆꯞ ꯍꯦꯛ ꯃꯥꯟꯅꯩ꯫ ꯑꯗꯨꯝ ꯅꯥꯎ ꯌꯨ ꯆꯠꯄꯒꯤ ꯍꯧꯈꯤꯁꯅꯨꯀꯣ꯫ ꯂꯦꯛꯊꯔꯦ꯫ ꯌꯨ ꯌꯦꯡꯕꯅꯦ ꯆꯠꯂꯤ, ꯑꯗꯨꯒ ꯀꯩ ꯍꯥꯏꯇꯥꯔꯦ, ꯁꯥ ꯀꯩꯀꯩ ꯅꯤꯡꯊꯤꯉꯥꯏ ꯂꯩꯔꯝꯗꯕ ꯍꯥꯏꯇꯥꯔꯦ ꯃꯣꯏꯁꯦꯀꯣ꯫ ꯆꯥꯎꯗꯤ ꯆꯥꯎꯋꯦ ꯃꯣꯏ ꯖꯒꯥꯁꯦ, ꯆꯠꯄ ꯍꯦꯟꯃꯟꯕ, ꯋꯥꯕ ꯍꯦꯟꯃꯟꯗꯅ ꯇꯣꯛꯑꯕꯅꯦ꯫ ꯂꯣꯏꯔꯝꯗꯥꯏꯁꯤꯗꯤ ꯀꯔꯤ ꯍꯥꯏꯇꯥꯔꯦ, ꯑꯥꯗ ꯂꯩꯔꯤꯁꯦ ꯁꯥꯃꯨꯁꯦ, ꯃꯣꯏꯅꯤꯁꯦ ꯂꯥꯕ ꯑꯃꯒ ꯑꯃꯣꯝ ꯑꯃꯒꯗꯤ ꯃꯥꯟꯗꯦ, ꯃꯇꯩ ꯃꯅꯥꯎ ꯃꯥꯜꯂꯤꯅꯦ ꯑꯗꯨꯗꯤ ꯍꯥꯏꯇꯥꯔꯦ꯫ ꯑꯩꯈꯣꯏꯒꯤ ꯖꯨꯒꯤ ꯁꯥꯃꯨꯕꯨ ꯌꯦꯡꯕꯤꯔꯤꯕ ꯑꯅꯣꯛ ꯑꯃꯨꯕ ꯑꯃꯃꯝꯒ ꯎꯞꯁꯟꯕꯤꯔꯦ ꯍꯥꯏꯔꯒ ꯂꯩꯕꯤꯔꯤꯕ ꯑꯩ ꯏꯆꯟꯁꯤꯡꯁꯦ ꯁꯤꯠꯇ꯭ꯔꯕꯅꯤ꯫ ꯑꯃꯅꯤꯒ ꯂꯩꯁꯦ꯫ ꯀꯩ ꯍꯥꯏꯇꯥꯔꯦ? ꯁꯥꯃꯨ ꯍꯥꯏꯗꯨꯅꯤ꯫ ꯆꯠꯂꯒꯦ ꯑꯗꯨꯗꯤ꯫ ꯋꯥꯔꯦ꯫ ꯑꯩꯈꯣꯏꯗꯤꯀꯣ, ꯅꯥꯝ ꯍꯥꯡꯕꯁꯦ ꯀꯔꯤꯝ ꯀꯥꯟꯗꯦꯕ꯫ ꯃꯤꯗꯤ ꯅꯨꯡꯁꯤ ꯅꯨꯡꯉꯣꯟ ꯋꯥꯔꯤ ꯉꯥꯛꯇꯅꯦ ꯌꯦꯡꯉꯣ, ꯇꯦꯛ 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 ꯋꯥꯔꯤ ꯁꯥꯟꯅ ꯆꯠꯄꯅꯤꯅ ꯑꯋꯥꯕ ꯈꯪꯗꯦ꯫ ꯑꯩꯈꯣꯏꯗꯤ ꯅꯥꯝ ꯍꯥꯡꯕ ꯌꯦꯡꯉꯣ ꯁꯦ, ꯁꯤꯗ ꯃꯊꯟꯇ ꯂꯥꯛꯄꯒ ꯌꯦꯡꯉꯨꯁꯦ, ꯕꯤꯕꯨꯂꯥ ꯆꯨꯕꯗ ꯌꯦꯡꯉꯨ ꯇꯧꯔꯤꯁꯦ ꯌꯦꯡꯉꯨ꯫ ꯏꯕꯨꯡꯉꯣ, ꯅꯪꯕꯨ ꯀꯩ ꯂꯝꯗꯩꯅꯣ? ꯁꯟꯕ꯭ꯔꯥ ꯃꯥꯜꯂꯤꯅꯦ꯫ ꯑꯗꯒꯤ ꯏꯁ ꯅꯣꯏꯕ, ꯏꯁ ꯅꯣꯏꯕ, ꯏꯁ ꯅꯣꯏꯕ꯫ ꯃꯌꯥ ꯍꯤꯒꯠꯇꯅꯀꯣ, ꯂꯣꯏ ꯅꯣꯛꯈꯥꯏ ꯂꯩꯕꯅꯦꯕ, ꯈꯪꯕ꯭ꯔꯥ? ꯑꯗꯒꯤ ꯁꯤꯗ ꯐꯣꯇꯣ ꯀꯥꯞꯄꯒꯤ ꯄꯣꯖꯤꯁꯟꯁꯤꯅꯦꯕ꯫ ꯑꯁ, ꯐꯖꯔꯦ ꯅꯣꯏꯅꯤꯗꯤ꯫ ꯀꯣꯛꯊꯣꯛꯇ ꯉꯥꯏꯔꯤꯕ ꯏꯔꯣꯏ ꯃꯥꯜꯂꯦꯅ ꯇꯧꯔꯕ꯫ ꯃꯣꯏ ꯖꯨ ꯌꯦꯡꯕ ꯂꯣꯏꯔꯦ, ꯁꯥꯃꯨ ꯌꯦꯡ ꯂꯣꯏꯔꯒ ꯂꯣꯏꯔꯦ꯫ ꯃꯇꯥꯡꯁꯤꯗ ꯑꯩꯁꯤꯗꯤ ꯄꯨꯔꯥ ꯉꯁꯤꯒꯤ ꯃꯥꯏ ꯚ꯭ꯂꯣꯒꯁꯤ ꯌꯥꯎꯗ꯭ꯔꯤꯕꯀꯣ, ꯑꯗꯣ ꯃꯥꯒꯤꯗ ꯂꯣꯏ ꯅꯝꯈ꯭ꯔꯕꯅꯦ꯫ ꯃꯌꯥꯝꯅ ꯃꯥꯒꯤ ꯚꯤꯗꯤꯑꯣꯗꯣ ꯍꯣꯔꯦꯟ ꯃꯇꯦꯛ ꯃꯇꯦꯛ ꯁꯦꯝꯃꯒ ꯊꯥꯒꯠꯂꯛꯄꯗꯣ, ꯑꯗꯣ ꯃꯌꯥꯝꯅ ꯌꯦꯡꯉꯣ꯫ ꯑꯗꯨꯒ ꯃꯌꯥꯝꯒꯤ ꯃꯣꯠꯇ ꯐꯖꯩ ꯐꯖꯗꯦ ꯍꯥꯏꯕꯗꯣ ꯀꯃꯦꯟ ꯄꯤꯔꯝꯃꯣ, ꯐꯤꯗꯕꯦꯛ ꯄꯤꯕꯤꯔꯣ꯫ ꯑꯗꯨꯒ ꯃꯥꯒꯤ ꯆꯦꯅꯦꯜꯗꯣ ꯑꯃꯨꯛꯇ ꯃꯌꯥꯝ ꯄꯨꯟꯅ ꯁꯕꯁꯀ꯭ꯔꯥꯏꯕ ꯇꯧꯒꯦꯔꯥ, ꯑꯟꯁꯕꯁꯀ꯭ꯔꯥꯏꯕ ꯇꯧꯕꯗꯤ ꯅꯨꯡꯉꯥꯏꯇꯦꯀꯣ, ꯐꯠꯇꯦ ꯑꯗꯨꯝ꯫ ꯂꯣꯏꯔꯦ꯫ ꯁꯕꯁꯀ꯭ꯔꯥꯏꯕ ꯇꯧꯕꯤꯔꯣ, ꯑꯩ ꯂꯤꯡꯛ ꯉꯟꯅꯗꯤ ꯍꯥꯠꯂꯦ, ꯂꯣꯏꯔꯦ꯫ ꯉꯟꯅꯗꯤ ꯍꯥꯠꯄꯦ꯫ ꯂꯣꯏꯔꯦ꯫ ꯖꯨ ꯌꯦꯡꯕꯅꯦ ꯄꯣꯔꯛꯑꯦ, ꯃꯣꯏ ꯃꯌꯥꯝ ꯁꯥꯎꯔꯦ, ꯋꯥꯄꯟ ꯃꯈꯣꯡꯗ ꯈꯔ ꯄꯨꯁꯟꯕꯤꯌꯦꯅ꯫ ꯑꯧ꯫ ꯑꯩ ꯏꯆꯟꯁꯤꯡꯁꯦ ꯑꯅꯣꯛ ꯑꯃꯃꯝꯒ ꯍꯥ, ꯂꯣꯏꯔꯦ꯫ ꯊꯣꯛꯑꯒꯦ꯫ ꯑꯩꯈꯣꯏ ꯉꯁꯤ ꯀꯣꯏꯔꯨꯏꯁꯦ ꯃꯣꯏꯒꯤ ꯃꯤꯁꯦ ꯔꯥꯖꯤꯕ ꯒꯥꯟꯙꯤ ꯖꯨꯂꯣꯖꯤꯀꯦꯜ ꯄꯥꯔꯛ ꯍꯥꯏꯕ ꯑꯣꯏ ꯃꯥꯜꯂꯦ꯫ ꯖꯨ ꯄꯥꯔꯛ ꯑꯣꯏ, ꯖꯨ ꯑꯣꯏ ꯇꯧꯕ ꯍꯥꯏꯇꯥꯔꯦ꯫ ꯂꯩꯔꯦ꯫ ꯑꯩꯈꯣꯏ ꯉꯁꯤ ꯀꯣꯏꯔꯨꯏꯁꯦ꯫ ꯁꯥ ꯉꯥ ꯌꯥꯝꯅ ꯂꯩꯕꯗꯤ ꯑꯣꯏꯗꯦꯗ꯫ ꯃꯄꯥꯟ ꯊꯣꯛꯑꯒꯦ꯫ ꯌꯥꯔꯦ, ꯃꯣꯏ ꯖꯨ ꯌꯥꯔꯦ꯫ ꯃꯊꯪ ꯀꯥꯏꯗ ꯀꯣꯏ ꯌꯥꯒꯦꯅ ꯊꯤꯕ ꯐꯅꯤ꯫ ꯁꯣꯝꯗ ꯁꯨꯝ ꯊꯣꯛꯑꯅꯤ꯫ ꯑꯣ, ꯃꯣꯏ ꯁꯣꯝ ꯊꯣꯛꯄ, ꯁꯣꯝꯗ ꯊꯣꯛꯄ ꯃꯥꯜꯂꯦ꯫ ꯑꯣ, ꯁꯣꯝꯅ ꯁꯣꯝꯗ ꯑꯣꯏꯕ ꯃꯥꯜꯂꯦ꯫ ꯊꯣꯛꯑꯒꯦ ꯉꯁꯤꯒꯤꯗꯤ꯫ ꯃꯁꯛꯄꯨꯗꯤ ꯐꯖꯩ, ꯃꯁꯤ ꯅꯨꯄꯤꯁꯦ ꯁꯨꯒꯠꯄꯗ ꯂꯣꯏꯔꯦ꯫ ꯂꯣꯏꯔꯦ꯫ ꯊꯣꯛꯐꯝꯁꯤꯅ ꯁꯣꯝꯗ ꯑꯣꯏꯔ ꯃꯥꯜꯂꯦ꯫ ꯆꯪꯉꯛꯄꯅ ꯁꯣꯝꯗ ꯆꯪꯉꯛꯄ꯫ ꯂꯣꯏꯔꯦ꯫ ꯂꯨꯄꯥ 5ꯗꯤ ꯌꯥꯝꯃꯜꯂꯦ꯫ ꯑꯩꯈꯣꯏ ꯃꯤ ꯌꯥꯝꯕꯅꯤꯅ ꯃꯤ ꯑꯅꯤꯗ ꯂꯨꯄꯥ ꯗꯤ ꯂꯣꯏꯔꯦ꯫ ꯑꯩꯈꯣꯏ ꯑꯅꯤ ꯑꯅꯤꯗ ꯂꯨꯄꯥ 5 5 ꯄꯤꯒꯦ꯫ ꯁꯤ ꯂꯩꯔꯦ, ꯁꯥ ꯅꯨꯡꯒ ꯐꯖꯅꯒ ꯊꯦꯠꯆꯜꯂꯦ, ꯑꯗꯨꯒ ꯃꯅꯨꯡꯗꯤ ꯀꯥ ꯍꯦꯟꯅ ꯂꯩꯔꯝꯗ꯭ꯔꯦ꯫ ꯀꯣꯏꯕ ꯈꯣꯠꯐꯝꯕꯨꯗꯤ ꯐꯖꯩ, ꯑꯗꯣ ꯃꯇꯝ ꯃꯇꯝꯒꯤ ꯕ꯭ꯂꯣꯛꯁꯨ ꯊꯥꯒꯠꯂꯛꯀꯅꯤ꯫ ꯅꯨꯡꯉꯥꯏ ꯅꯨꯡꯉꯥꯏꯕ ꯚꯤꯗꯤꯑꯣ ꯑꯗꯨꯝ ꯃꯔꯛꯇꯁꯨ ꯍꯥꯞꯆꯤꯟꯖꯔꯛꯀꯦ꯫ ꯉꯁꯤꯒꯤꯗꯤ ꯃꯇꯥꯡꯁꯤꯗ ꯂꯣꯏꯁꯤꯜꯂꯒꯦ꯫ ꯃꯄꯥꯟ ꯊꯣꯛꯂꯛꯑꯦ, ꯒꯦꯠ ꯃꯄꯥꯟ ꯊꯣꯛꯂꯛꯑꯦ, ꯑꯗꯨ ꯖꯨꯁ ꯊꯛꯀꯦ꯫ ꯑꯩꯈꯣꯏ ꯏꯃꯥ ꯏꯕꯦꯝꯃꯁꯤꯒꯤ ꯖꯨꯁꯁꯦ ꯀꯌꯥꯝ ꯀꯌꯥꯝ ꯀꯔꯤ ꯀꯔꯤꯅꯣ ꯇꯛꯈꯥꯏꯔꯛꯀꯗꯣꯏꯅꯣ ꯈꯪꯗꯦ, ꯇꯛꯈꯥꯏꯔꯛꯀꯅꯤꯗꯤ ꯂꯩꯔꯦ꯫ ꯑꯩꯈꯣꯏ ꯁꯤꯗ ꯖꯨꯁ ꯊꯛꯄꯤꯗꯨꯔꯥ? ꯑꯅꯣꯛ ꯑꯣꯏ ꯎꯞꯄꯅꯤꯅ ꯃꯅꯥ ꯄꯪꯉꯦ꯫ ꯑꯅꯣꯛ ꯑꯣꯏ ꯎꯞꯄꯅꯤꯅꯀꯣ꯫ ꯁꯤꯗꯤ ꯎꯞꯄꯝꯗ꯭ꯔꯦ, ꯇꯨꯄꯤ ꯎꯞꯄ ꯑꯣꯏꯅ ꯂꯩꯔꯝꯃꯦ꯫ ꯑꯅꯣꯛ꯫ ꯑꯇꯩ ꯀꯩ ꯂꯝꯗ ꯑꯣꯏꯕꯤꯔꯕꯅꯣ? ꯑꯅꯣꯛꯁꯤꯡꯗꯨꯒ꯫ ꯖꯨꯁ ꯀꯌꯥꯅ ꯍꯥꯏꯈ꯭ꯔꯣ? ꯑꯩꯈꯣꯏꯒꯤ ꯏꯆꯟ ꯉꯥꯛꯇꯅꯦ꯫ ꯏꯆꯟ ꯊꯥꯖ, ꯑꯅꯣꯛꯇꯨꯕꯨ ꯄꯨꯡ ꯀꯌꯥ ꯇꯥꯔꯒꯦ? ꯃꯩ ꯃꯥ ꯅꯥꯏꯍꯦ ꯍꯧꯖꯤꯛꯀꯤꯗꯨꯗꯤ꯫ ꯑꯅꯣꯞꯇ ꯄꯨꯡ ꯀꯌꯥ ꯇꯥꯔꯒꯦ ꯍꯥꯏꯔꯨꯕ ꯃꯩ ꯈꯨꯄꯥꯛ ꯃꯌꯥꯝ ꯑꯃ ꯁꯦꯠꯂꯛꯑꯦ ꯅꯥꯡꯒꯟꯗ꯫ ꯅꯣꯏꯕ, ꯏꯕꯥꯏ ꯅꯣꯏ꯫ ꯏꯍꯥꯎ ꯍꯥꯎꯗꯧ ꯃꯥꯟꯗꯦ, ꯀꯤꯍꯣꯝ, ꯑꯗꯒꯤ ꯀꯣꯝꯂꯥ, ꯈꯣꯏꯗ꯭ꯔꯥꯡꯅꯕꯤ ꯈꯔ ꯈꯪꯗꯦꯗ, ꯌꯦꯡꯉꯒꯦ, ꯃꯍꯥꯎ ꯌꯦꯡꯉꯒꯦ꯫ ꯁꯤ ꯑꯣꯏꯅ ꯊꯛꯑꯦ, ꯋꯥꯔꯨꯕꯒꯤ꯫ ꯁꯤ ꯑꯣꯏꯅ ꯊꯛꯑꯦ ꯑꯩꯗꯤ꯫ ꯍꯥꯎꯋꯦ꯫ ꯁꯪꯒꯣꯝ ꯑꯐꯝꯕꯒ ꯆꯤꯅꯤꯒ ꯁꯪꯒꯣꯝ ꯑꯐꯝꯕꯅꯦ꯫ ꯍꯥꯎꯋꯦ꯫ ꯇꯦꯛꯈꯠꯂꯦ꯫ ꯆꯨꯍꯤꯡ ꯊꯛꯐꯝꯅꯤꯀꯣ꯫ ꯆꯨꯍꯤꯡꯒꯤꯅꯤ, ꯆꯨꯍꯤꯡ ꯊꯛꯐꯝꯁꯦ ꯌꯦꯡꯉꯣ꯫ ꯂꯨꯄꯥ 20ꯅꯦꯌꯦ꯫ ꯆꯨꯍꯤꯡ ꯒ꯭ꯂꯥꯁ ꯂꯨꯄꯥ 20 20ꯅꯦꯌꯦ꯫ ꯆꯨꯍꯤꯡ ꯒ꯭ꯂꯥꯁ꯫ ꯁꯤꯗ ꯆꯨ ꯃꯌꯥꯝ ꯂꯩꯔꯦꯀꯣ ꯁꯤꯗ꯫ ꯃꯣꯏꯁꯦ ꯁꯤꯗꯩꯗ ꯆꯨꯍꯤꯡ ꯊꯛꯐꯝꯅꯦ꯫ ꯆꯨꯍꯤꯡ ꯊꯛꯆꯒꯦ꯫ ꯁꯤꯗꯩꯗ ꯆꯨꯍꯤꯡ ꯊꯛꯆꯒꯦ꯫ ꯆꯨꯍꯤꯡ ꯒ꯭ꯂꯥꯁꯇ ꯂꯨꯄꯥ 20 20ꯅꯦ꯫ ꯆꯨꯍꯤꯡ ꯒ꯭ꯂꯥꯁ ꯑꯃꯒ ꯊꯛꯆꯟꯒꯦ꯫ ꯆꯥꯛ ꯇꯦꯛꯈꯠꯅꯕ꯫ ꯐꯤꯕꯝꯗ ꯂꯩꯕꯗꯣ꯫ ꯒ꯭ꯂꯥꯁꯇ ꯂꯩꯔꯦ꯫ ꯃꯌꯥꯝ ꯂꯩꯔꯦ꯫ ꯑꯣ, ꯃꯥꯏꯁꯦ ꯑꯃꯨꯛ꯫ ꯅꯨꯄꯤ ꯀꯌꯥ ꯊꯛꯈ꯭ꯔꯣ, ꯅꯨꯄꯤ ꯀꯌꯥ? ꯑꯅꯤꯃꯛ ꯈꯤꯇ ꯆꯥꯏꯒꯦ꯫ ꯁꯦ, ꯇꯦꯁ ꯇꯧꯁꯦ, ꯇꯦꯁ ꯇꯧꯁꯦ, ꯇꯦꯁ ꯇꯧꯁꯦ꯫ ꯁꯦ, ꯁꯦ꯫ ꯑꯩ ꯇꯧꯒꯦ, ꯇꯧꯒꯦ, ꯚꯥꯏ꯫ ꯆꯨꯍꯤꯡꯗꯣ ꯇꯦꯁ ꯑꯣꯏꯅ ꯇꯧꯊꯔꯦ꯫ ꯊꯛꯆꯔꯒꯦꯀꯣ ꯑꯗꯨꯗꯤ ꯃꯌꯥꯝ꯫ ꯆꯨꯍꯤꯡ ꯑꯁꯤ ꯊꯛꯆꯜꯂꯒꯦ ꯑꯩꯅ ꯑꯃꯨꯛ꯫ ꯍꯥꯎꯋꯦ, ꯋꯥꯔꯨꯀꯥꯟꯗꯀꯣ꯫ ꯅꯠꯇꯦ, ꯀꯣꯏꯆꯠ ꯆꯠꯂꯨꯕꯅꯦꯕ, ꯖꯨꯁꯦ ꯃꯣꯏꯒꯤꯅꯦ, ꯀꯣꯏꯆꯠ ꯀꯣꯏꯆꯠ ꯆꯠꯂꯒ ꯏꯁꯤꯡꯐꯥꯎ ꯊꯛ ꯐꯪꯉꯛꯇꯕ꯫ ꯃꯄꯥꯟ ꯊꯣꯛꯂꯛꯑꯒ ꯋꯥ, ꯏꯁꯤꯡ ꯒ꯭ꯂꯥꯁ ꯑꯃ ꯊꯛꯄꯁꯤꯗꯤ ꯊꯃꯣꯏꯁꯦ ꯇꯦꯛꯈꯠꯂꯦ꯫ ꯏꯪ ꯏꯪ ꯂꯥꯎꯋꯦ꯫ ꯊꯃꯣꯏ ꯌꯧꯅ ꯏꯪꯉꯦ ꯃꯣꯏ ꯆꯨꯋꯤꯡ ꯒ꯭ꯂꯥꯁꯁꯤꯗꯤ꯫ ꯁꯤꯁꯤꯅ ꯑꯩꯈꯣꯏ ꯅꯨꯄꯤꯅ ꯃꯌꯥꯝ ꯄꯥꯝꯅꯕ ꯁꯅꯥ ꯍꯥꯏꯇꯥꯔꯦ꯫ ꯑꯩꯗꯤ ꯅꯨꯄꯥ ꯑꯣꯏꯕꯅꯤꯅꯀꯣ꯫ ꯆꯠꯂꯒꯦ꯫ ꯉꯁꯤꯒꯤꯗꯤ ꯑꯗꯨꯝ ꯍꯜꯂꯒꯦ ꯂꯩꯐꯝꯗ꯫ ꯉꯁꯤꯒꯤꯗꯤ ꯕ꯭ꯂꯣꯛꯁꯦ ꯃꯇꯥꯡꯁꯤꯗ ꯂꯣꯏꯁꯤꯜꯂꯒꯦ꯫ ꯑꯆꯥꯄꯣꯠ ꯅꯨꯡꯄꯣꯠꯀꯗꯤ ꯃꯌꯥꯝ ꯌꯣꯜꯂꯦ꯫ ꯍꯩꯅꯧꯒ ꯐꯪꯉꯦ ꯃꯣꯏꯗꯒꯤ꯫ ꯍꯩꯅꯧ ꯍꯥꯏꯔꯦ꯫ ꯆꯠꯂꯒꯦ ꯉꯁꯤꯒꯤꯗꯤ꯫ ꯃꯇꯥꯡꯁꯤꯗ ꯂꯣꯏꯁꯤꯜꯂꯒꯦ ꯑꯩꯒꯤ ꯚꯤꯗꯤꯑꯣ ꯃꯌꯥꯝ꯫ ꯉꯁꯤꯒꯤꯗꯤ ꯀꯥꯏꯅꯔꯁꯦ꯫